ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯂꯥꯡꯂꯦꯟ ꯌꯨꯝ ꯑꯃꯒꯤ ꯃꯧ ꯑꯃ ꯑꯣꯏꯕꯒꯤ ꯅꯤꯇꯤ ꯅꯤꯌꯣꯝ ꯀꯔꯤꯃꯠꯇ ꯈꯪꯗꯕꯤꯅꯤ꯫ ꯈꯪꯗꯕꯒꯤ ꯃꯊꯛꯇ ꯃꯁꯥꯅꯁꯨ ꯏꯃꯨꯡꯒꯤ ꯊꯕꯛ ꯁꯨꯕ ꯅꯣꯝꯕ ꯌꯥꯝꯅ ꯇꯟꯕꯤꯅꯤ꯫ ꯌꯥꯔꯤꯕ ꯃꯈꯩ ꯊꯕꯛ ꯂꯩꯊꯣꯛꯅꯕꯗ ꯍꯣꯠꯅꯗꯨꯅ ꯂꯩꯕꯤꯅꯤ꯫ ꯑꯗꯨꯕꯨ ꯇꯧꯗꯕ ꯌꯥꯗꯕ ꯏꯃꯨꯡꯒꯤ ꯊꯕꯛ ꯏꯪꯈꯥꯡ ꯃꯌꯥꯝ ꯑꯃ ꯃꯅꯦꯝ ꯊꯝꯕꯥꯜꯅ ꯉꯝꯅꯅꯕ ꯍꯥꯏꯗꯨꯅ ꯃꯅꯤ ꯅꯥꯏꯗꯅ ꯍꯣꯠꯅꯔꯝꯃꯤ꯫ ꯅꯣꯡꯃꯒꯤ ꯅꯨꯃꯤꯠ ꯑꯃꯗꯅꯤ ꯊꯝꯕꯥꯜꯅ ꯑꯌꯨꯛ ꯉꯟꯅ ꯍꯧꯒꯠꯇꯨꯅ ꯏꯃꯨꯡ ꯋꯥꯏꯔꯝ ꯁꯤꯠꯇꯨꯅ ꯇꯩꯕ ꯂꯣꯏꯔꯗꯨꯅ ꯃꯁꯨ ꯅꯨꯄꯤꯕꯨ ꯂꯥꯏꯗꯨꯛ ꯊꯥꯎꯃꯩ ꯊꯥꯅꯅꯕ ꯍꯥꯏꯗꯨꯅ ꯀꯧꯔꯛꯂꯝꯃꯤ꯫ "ꯍꯥꯏ ꯑꯕꯣꯛꯀꯤ ꯁꯨꯁꯨ, ꯅꯪꯕꯨ ꯀꯗꯥꯏꯗ ꯂꯩꯒꯦ? ꯇꯥꯔꯤꯕ꯭ꯔꯥ ꯅꯪꯕꯨ? ꯑꯕꯣꯛꯀꯤ ꯃꯁꯨ ꯊꯣꯏꯕꯤ, ꯀꯩ ꯍꯥꯏꯒꯦ ꯑꯕꯣꯛ? ꯑꯩ ꯁꯤꯗ ꯂꯩꯌꯦ꯫ ꯍꯥꯏ ꯂꯥꯛꯑꯣꯅꯦ ꯅꯪꯕꯨ, ꯁꯦ ꯂꯥꯏꯗꯨꯛ ꯊꯥꯎꯃꯩꯁꯦ ꯀꯠꯂꯣ ꯂꯥꯛꯑꯣꯅꯦ ꯅꯪꯕꯨ, ꯑꯕꯣꯛꯅ ꯋꯥꯏ ꯇꯩꯔꯕꯅꯤꯅꯦ꯫ ꯍꯣꯏ ꯑꯕꯣꯛ ꯑꯩ ꯀꯠꯂꯒꯦ꯫ ꯑꯁꯤ ꯍꯥꯏꯗꯨꯅ ꯕꯦꯝꯃꯗꯨ ꯃꯈꯨꯠ ꯃꯁꯥꯗꯨꯅ ꯗꯨꯛ ꯑꯃ ꯃꯩꯗ ꯆꯝꯂꯨꯔꯒ ꯄꯨꯔꯛꯂꯒ ꯂꯥꯏꯗ ꯀꯠꯂꯝꯃꯤ꯫ ꯑꯗꯨꯒ ꯅꯤꯡꯊꯤꯅ ꯈꯨꯔꯨꯝꯂꯝꯃꯤ꯫ ꯃꯁꯨꯒꯤ ꯃꯇꯧ ꯑꯗꯨꯕꯨ ꯎꯕꯗ ꯊꯝꯕꯥꯜ ꯃꯥꯏꯊꯣꯡꯗ ꯃꯣꯃꯣꯟ ꯅꯣꯛꯆꯗꯨꯅ ꯅꯨꯡꯁꯤꯅ ꯌꯦꯡꯗꯨꯅ ꯂꯩꯔꯝꯃꯤ꯫ ꯑꯗꯨꯅꯤꯗꯅ ꯑꯕꯣꯛꯀꯤ ꯁꯨꯁꯨꯗꯤ ꯃꯔꯝ ꯑꯣꯟꯊꯣꯛꯅ ꯃꯣꯛꯈ꯭ꯔꯦ꯫ ꯃꯁꯛꯅ ꯃꯁꯛ ꯐꯖꯕꯅꯦ, ꯍꯥꯏꯕꯅ ꯃꯔꯣꯜ ꯑꯃ ꯏꯟꯕꯅꯦ꯫ ꯑꯩꯒꯤ ꯏꯁꯨꯗꯒꯤ ꯍꯦꯟꯕ ꯀꯅꯥꯝꯇ ꯂꯩꯇꯦ꯫ ꯅꯠꯇꯦ ꯅꯪꯕꯨ ꯀꯔꯤ ꯍꯥꯏꯔꯤꯅꯣ? ꯀꯔꯤ ꯍꯥꯏꯅ ꯏꯁꯣꯔꯗ ꯈꯨꯔꯨꯝꯃꯤꯅꯣ? ꯑꯗꯨꯕꯨꯔꯣ ꯑꯕꯣꯛ, ꯑꯕꯣꯛꯁꯦ ꯃꯁꯥ ꯀꯜꯍꯟꯕꯤꯌꯨ, ꯑꯅꯥ ꯑꯌꯦꯛ ꯑꯝꯇ ꯌꯥꯎꯍꯟꯕꯤꯅꯨ, ꯑꯗꯨꯒ ꯄꯥꯕꯅ ꯊꯕꯛ ꯁꯨꯕ ꯁꯦꯟ ꯇꯥꯟꯕ ꯆꯠꯈ꯭ꯔꯤꯕꯗꯨꯁꯨ ꯑꯁꯣꯏ ꯑꯉꯥꯝ ꯑꯃꯠꯇ ꯌꯥꯎꯍꯟꯕꯤꯒꯅꯨ ꯍꯥꯏꯅ ꯈꯨꯔꯨꯝꯃꯤꯅꯦꯕꯣ꯫ ꯅꯠꯇꯦ, ꯑꯗꯨꯗꯤ ꯅꯪꯒꯤ ꯏꯃꯥꯗꯤ ꯅꯈꯣꯏ ꯏꯃꯥꯒꯤꯗꯤ ꯑꯃꯠꯇ ꯌꯥꯎꯍꯧꯗ꯭ꯔꯕ꯭ꯔꯥ ꯏꯁꯨꯗꯤ? ꯌꯥꯎꯗꯦ, ꯑꯩꯈꯣꯏ ꯏꯃꯥꯗꯤ ꯃꯔꯝꯁꯨ ꯃꯣꯛꯇꯦꯗ, ꯑꯕꯣꯛꯇ ꯊꯤꯅ ꯊꯤꯅꯁꯨ ꯉꯥꯡꯉꯤ, ꯑꯗꯨꯅ ꯑꯩꯗꯤ ꯅꯨꯡꯁꯤꯗꯦ, ꯑꯗꯨꯒꯤ ꯏꯃꯥꯒꯤꯗꯤ ꯅꯤꯗꯤꯌꯦ꯫ ꯍꯩꯃ ꯍꯥꯏ ꯑꯗꯨꯝꯅ ꯇꯧꯕ ꯌꯥꯗꯦꯀꯣ, ꯑꯗꯨꯝꯅ ꯋꯥꯈꯜ ꯐꯠꯇꯕ ꯈꯟꯕ ꯌꯥꯗꯦꯀꯣ꯫ ꯏꯄꯥ ꯏꯃꯥ ꯍꯥꯏꯕꯁꯤꯗꯤ ꯃꯤꯠꯅ ꯎꯕ ꯂꯥꯏꯅꯤ ꯍꯥꯏꯅꯔꯤꯕꯅꯤ, ꯑꯗꯨꯅ ꯐꯠꯇꯅ ꯈꯟꯕ ꯌꯥꯗꯦꯀꯣ ꯏꯁꯨ꯫ ꯍꯣꯏ ꯑꯕꯣꯛ, ꯑꯗꯣ ꯑꯩꯈꯣꯏ ꯏꯃꯥꯅ ꯑꯕꯣꯛꯇ ꯑꯗꯨꯝ ꯊꯤꯅ ꯉꯥꯡꯉꯤꯁꯦ ꯏꯁꯣꯔꯅ ꯁꯥꯎꯗꯕ꯭ꯔꯥ ꯑꯕꯣꯛ? ꯅꯪꯒꯤ ꯏꯃꯥꯒꯤ ꯃꯅꯤꯡ ꯊꯨꯡꯗꯗꯅ ꯉꯥꯡꯂꯤꯕꯅꯤ꯫ ꯃꯤꯑꯣꯏꯕ ꯍꯥꯏꯕꯁꯦ ꯂꯣꯏꯅꯃꯛ ꯅꯤꯡꯕ ꯊꯨꯡꯗ꯭ꯔꯕꯗꯤ ꯁꯥꯎꯅꯔꯤꯕꯅꯤ, ꯑꯗꯨꯅ ꯅꯪꯒꯤ ꯏꯃꯥꯁꯨ ꯁꯥꯎꯔꯤꯕꯅꯤ꯫ ꯃꯁꯤꯗꯅꯦ ꯑꯩꯈꯣꯏꯅ ꯃꯥꯟꯅꯔꯒ ꯈꯠꯅꯔꯨꯗ꯭ꯔꯕꯗꯤ ꯑꯩꯈꯣꯏꯁꯦ ꯑꯐꯕ ꯃꯤ ꯍꯥꯏꯕꯗꯣ ꯃꯗꯨꯗꯇ ꯀꯧꯒꯗꯧꯔꯤꯕꯅꯤ꯫ ꯑꯕꯣꯛ ꯅꯪꯁꯤ ꯃꯕꯨꯛ ꯐꯃꯟꯈ꯭ꯔꯦ, ꯏꯃꯥꯅ ꯅꯨꯡꯇꯤꯒꯤ ꯑꯕꯣꯛꯇ ꯉꯥꯡꯕꯤꯕꯁꯦ ꯑꯩꯗꯤ ꯅꯨꯡꯉꯥꯏꯇꯦ ꯑꯕꯣꯛ꯫ ꯑꯗꯨꯅꯤ ꯑꯕꯣꯛꯅ ꯍꯥꯏꯔꯤꯕꯁꯦ, ꯄꯦꯟꯗꯕ ꯅꯨꯡꯉꯥꯏꯇꯕ ꯍꯥꯏꯕꯁꯦ ꯃꯤ ꯈꯨꯗꯤꯡꯒꯤ ꯂꯣꯏꯅ ꯂꯩꯔꯤ ꯉꯥꯛꯇꯅꯤ, ꯑꯗꯨꯅ ꯅꯪꯒꯤ ꯏꯃꯥꯒꯤꯁꯨ ꯂꯩꯗꯅ ꯇꯧꯔꯤꯕꯅꯤ꯫ ꯑꯗꯣ ꯏꯁꯨꯗꯤ ꯑꯐꯕ ꯌꯥꯝꯅ ꯋꯥꯈꯜ ꯂꯧꯁꯤꯡ ꯂꯩꯕ ꯃꯤ ꯑꯃ ꯍꯥꯏꯕꯗꯣ ꯑꯣꯏꯒꯗꯕꯅꯤꯀꯣ, ꯑꯗꯨꯅꯅꯦ ꯐꯠꯇ ꯋꯥꯈꯜ ꯈꯟꯕ ꯌꯥꯗꯦ꯫ ꯃꯤꯅ ꯐꯠꯇꯕ ꯇꯧꯔꯛꯂꯕꯁꯨ ꯅꯪꯅ ꯑꯃꯨꯛ ꯐꯠꯇꯕ ꯇꯧꯒꯦ haidana khanbasu phateko pinthokpa khandokpa tamba haibasinaने aikhoi miyoibagi gulni isudi maramokpani abokna haiba inbine hoi abok ai loinamo wakhal tare ai abokna pamdaba yaningdaba thabak amta tawroi abok ai kainoma haibiyura hayune hayune karino isuna haininglibasibo hekta hayune isusidi aduburo ngarangdo akhoi imanabi mayam thoibi bibi aduga henthoi akhoi mayam tawragane akhoi khulgi lampakta sanayebko aduga adudane kanagi sanu khangde san achauba malaga thoibida sandunane waige haibagi matagum hekta koi tanaraktane adunebko akhoi mayam se hekta lawraga chenabani adugane thoibidu tusile adudagi akhoi mayam nane sandugi maningda chaina kallaganebko koi tanabane ado abo adudane sando adum makok ngawdane chenkhrini haima hai susu abok wa haigeko sa san haibasidine makoidi aikhoi miyoibadawna wakhal khantaba ngamba nate do aduna makoidi aikhoi miyoibase sigani nagani haiba karimta khandaba aduna makoiga manaba yaba nate ko aduga ne nakoisu angangakta sannaduna nakoi mayamdo pulap wairam labadi nakoi karamai tawni mi kana su hoba nate aduna ne sanduna nakoi mayamdo awa phumda tahalabadi hai adu khangadabani koisu bema munna khallaga hoi abo ado ngarang adumaina chakta nganba hainaw sangmudu pijau ko
ꯑꯗꯨ ꯌꯥꯝ ꯍꯥꯎꯋꯦꯕ ꯑꯩꯗꯤ ꯍꯣꯏ ꯍꯣꯏ ꯄꯤꯖꯒꯦ ꯄꯤꯖꯒꯦ ꯏꯁꯨꯒꯤ ꯑꯕꯣꯛ ꯂꯩꯔꯤꯁꯤꯗꯤ ꯏꯁꯨꯅ ꯆꯥꯅꯤꯡꯕ ꯑꯕꯣꯛꯅ ꯁꯦꯝꯂꯒ ꯄꯤꯖꯅꯤ ꯑꯁꯨꯝꯅ ꯃꯁꯨ ꯃꯕꯦꯟ ꯉꯥꯡꯅꯔꯤꯉꯩ ꯇꯥꯟꯖꯥꯗꯨꯗ ꯂꯥꯡꯂꯦꯟ ꯃꯁꯝ ꯃꯅꯥꯏ ꯐꯥ ꯍꯀꯥꯝ ꯋꯥ ꯆꯟꯗꯨꯅ ꯏꯃꯨꯡꯗꯒꯤ ꯊꯣꯔꯛꯂꯝꯃꯤ ꯀꯩꯅꯣ ꯑꯩꯈꯣꯏ ꯏꯃꯨꯡꯁꯤꯅ ꯇꯨꯝꯕ ꯍꯦꯛ ꯍꯧꯒꯠꯂꯛꯄꯒ ꯅꯨꯡꯁꯥ ꯁꯥꯕꯅꯤ ꯗꯥꯎꯒ ꯌꯥꯗꯧ ꯃꯥꯟꯗꯦꯗ ꯑꯣꯏꯕ ꯍꯩꯕꯦꯝꯃ ꯑꯩꯒꯤ ꯏꯁꯤꯡ ꯁꯣꯛꯂꯕ꯭ꯔꯥ ꯅꯪ ꯏꯃꯥ ꯁꯣꯛꯇ꯭ꯔꯤꯌꯦ ꯁꯣꯛꯎꯔꯒꯦ ꯏꯃꯥ ꯍꯥꯏ ꯁꯨ ꯅꯪ ꯁꯣꯛꯄ ꯉꯝꯃꯣꯏ ꯑꯕꯣꯛ ꯁꯣꯛꯄꯤꯒꯦ ꯉꯥꯏꯈꯣ ꯀꯩꯅꯣ ꯏꯃꯥꯅ ꯑꯩꯅ ꯇꯧꯕ ꯊꯕꯛꯇ ꯑꯁꯨꯛ ꯌꯥꯝ ꯌꯦꯡꯁꯤꯜꯂꯤꯁꯤꯕꯣ ꯑꯩꯗꯤ ꯑꯩꯒꯤ ꯏꯆꯥꯗ ꯊꯧꯗꯥꯖꯕꯅꯤ ꯏꯃꯥꯗ ꯍꯥꯏꯕ ꯅꯠꯇꯤꯌꯦ ꯏꯃꯥꯅ ꯌꯥꯝ ꯇꯧꯅꯤꯡꯉꯤꯁꯤꯅ ꯂꯩꯀꯥꯏ ꯃꯤꯅ ꯎꯈ꯭ꯔꯒ ꯑꯩꯅ ꯏꯃꯥꯗ ꯊꯧꯗꯥꯏ ꯍꯥꯏꯕꯁꯦ ꯎꯠꯅꯤꯡꯉꯤ ꯅꯠꯇ꯭ꯔꯣ ꯇꯧꯅꯨ ꯏꯃꯥ ꯍꯥꯏ ꯕꯦꯝꯃ ꯑꯗꯨꯒꯤ ꯋꯥ ꯅꯠꯇꯦꯅꯦ ꯌꯦꯡꯉꯨꯍꯣꯏ ꯏꯁꯨꯁꯦ ꯑꯉꯥꯡꯅꯤ ꯑꯉꯥꯡ ꯃꯥꯅ ꯄꯨꯈ꯭ꯔꯤꯁꯤꯗꯒꯤ ꯏꯁꯤꯡ ꯁꯣꯛꯄꯗꯣ ꯉꯝꯃꯣꯏ ꯍꯥꯏꯕꯅꯤꯅꯦ ꯀꯅꯥꯅ ꯄꯨꯈ꯭ꯔꯤꯁꯤꯗꯒꯤ ꯏꯁꯤꯡ ꯀꯃꯥꯏꯅ ꯁꯣꯛꯇꯣꯏꯅꯣ ꯑꯉꯥꯡ ꯑꯁꯦ ꯏꯁꯤꯡꯗ ꯇꯥꯁꯤꯜꯂꯕꯗꯤ ꯀꯝꯗꯧꯅꯤ ꯑꯗꯨꯒꯤ ꯁꯔꯨꯛ ꯏꯃꯥꯅ ꯁꯣꯛꯄꯤꯒꯦ ꯍꯥꯏꯕꯅꯤ ꯑꯣ ꯏꯃꯥꯅ ꯏꯁꯤꯡꯁꯤ ꯁꯣꯛꯂꯒ ꯂꯩꯀꯥꯏ ꯃꯤꯌꯥꯝ ꯃꯃꯥꯡꯁꯤꯗ ꯑꯩꯕꯨ ꯌꯣꯟꯒꯦ ꯍꯥꯏꯕꯅꯤꯅꯦ ꯃꯃꯧꯅꯤꯅ ꯇꯧꯔꯤꯁꯦ ꯃꯅꯦꯝꯗ ꯏꯁꯤꯡ ꯁꯣꯛꯍꯜꯂꯤ ꯃꯅꯦꯝꯗ ꯊꯧꯗꯥꯏ ꯍꯥꯏꯅ ꯍꯥꯏꯅꯅꯕ ꯁꯤꯜꯂꯤꯕ ꯅꯠꯇ꯭ꯔꯣ ꯏꯃꯥꯒꯤꯁꯦ ꯏꯃꯥ ꯑꯩ ꯂꯣꯏꯅ ꯈꯪꯕ ꯆꯠꯅꯤ ꯏꯃꯥꯅ ꯈꯜꯂꯤ ꯋꯥꯈꯜꯗꯣ ꯇꯧꯅꯨ ꯏꯃꯥꯅ ꯑꯩꯉꯣꯟꯗ ꯍꯧꯖꯤꯛ ꯊꯦꯡꯈꯥꯡ ꯀꯌꯥꯗ ꯌꯦꯡꯁꯤꯜꯂꯒ ꯂꯩ ꯍꯥꯏꯕꯁꯦ ꯑꯩ ꯂꯣꯏꯅ ꯈꯪꯕ ꯆꯠꯅꯤ ꯑꯩꯕꯨ ꯃꯇꯝ ꯄꯨꯝꯅꯃꯛꯇ ꯐꯠꯇꯕ ꯇꯥꯍꯟꯅꯕꯗ ꯁꯤꯜꯂꯤꯕꯗꯣ ꯑꯩ ꯈꯪꯉꯣꯏ ꯍꯥꯏꯅ ꯈꯟꯒꯅꯨ ꯏꯃꯥ ꯂꯥꯡꯂꯦꯟꯅ ꯃꯅꯦꯝꯗ ꯃꯈꯨꯠ ꯈꯨꯗꯣꯝꯕꯤ ꯊꯤꯟꯗꯨꯅ ꯉꯥꯡꯕꯗꯨ ꯎꯕꯗ ꯄꯤꯛꯂꯤꯕ ꯃꯆꯥꯅꯨꯄꯤ ꯕꯦꯝꯃꯅ ꯃꯨꯟꯅ ꯃꯃꯥꯗ ꯀꯤꯅ ꯌꯦꯡꯗꯨꯅ ꯂꯩꯔꯝꯃꯤ ꯑꯉꯥꯡꯅ ꯍꯥꯏꯖꯕꯒꯤ ꯋꯥꯅꯤ ꯂꯣꯏꯅꯃꯛ ꯈꯪꯂꯤꯕꯅꯤ ꯕꯦꯝꯃꯒꯤ ꯃꯄꯥ ꯂꯥꯡꯐꯩꯗ ꯊꯕꯛ ꯁꯨꯕ ꯍꯦꯛ ꯆꯠꯂꯝꯃꯤ ꯃꯔꯝ ꯑꯗꯨꯅ ꯌꯨꯝꯗ ꯂꯩꯇꯕ ꯃꯇꯝꯗ ꯂꯥꯡꯂꯦꯟꯅ ꯏꯃꯨꯡ ꯏꯔꯥꯡ ꯍꯧꯗꯨꯅ ꯃꯅꯦꯝꯒ ꯇꯠꯇꯅ ꯈꯠꯅꯔꯝꯃꯤ ꯏꯕꯦꯝꯃ ꯏꯃꯥꯅ ꯍꯥꯏꯕꯗꯤ ꯑꯉꯥꯡꯁꯤ ꯄꯤꯛꯂꯤ ꯃꯍꯥꯛꯅ ꯃꯄꯨꯡ ꯃꯔꯩ ꯐꯥꯔꯛꯂ ꯃꯇꯝꯗ ꯅꯪꯅ ꯄꯥꯈꯣꯟ ꯁꯤꯅꯤꯡꯂꯤꯕꯁꯨ ꯁꯤꯌꯨ ꯑꯗꯨꯕꯨ ꯍꯧꯖꯤꯛꯀꯤ ꯑꯉꯥꯡꯁꯦ ꯄꯤꯛꯂꯤ ꯍꯥꯏꯕꯅꯤ ꯃꯥꯅ ꯇꯧꯕ ꯉꯝꯕ ꯊꯕꯛ ꯍꯥꯏꯕꯕꯨ ꯂꯩ ꯑꯗꯨꯕꯨꯅꯦ ꯉꯝꯂꯣꯏꯗꯕ ꯊꯕꯛꯇ ꯍꯥꯏꯕꯗꯤ ꯐꯠꯇꯦꯅꯦ ꯑꯣ ꯏꯃꯥꯅ ꯑꯉꯥꯡ ꯑꯁꯤꯗ ꯅꯨꯡꯇꯤꯒꯤ ꯂꯥꯏꯗꯨꯛ ꯊꯥꯎꯃꯩ ꯊꯥꯍꯜꯂꯤ ꯑꯗꯨꯒ ꯑꯩꯅ ꯄꯥꯈꯣꯟ ꯑꯃꯇꯪ ꯁꯤꯕꯗꯅ ꯌꯦꯠꯇꯣꯏ ꯇꯧꯕ ꯏꯃꯥꯒꯤꯁꯦ ꯑꯩꯉꯣꯟꯗ ꯇꯁꯦꯡꯅ ꯌꯦꯠꯀꯤ ꯌꯥꯎꯅ ꯌꯦꯠꯄ ꯑꯃ ꯌꯥꯎꯔꯤ ꯃꯗꯣ ꯑꯩꯁꯨ ꯈꯪꯉꯣꯏ ꯎꯔꯣꯏ ꯀꯥꯏꯅꯗꯤ ꯈꯟꯒꯅꯨ ꯏꯃꯥ ꯑꯩꯁꯨꯅꯦ ꯍꯤꯗꯦꯟ ꯇꯔꯦꯠꯀꯤ ꯏꯁꯤꯡ ꯊꯛꯂꯕꯤ ꯅꯨꯄꯤꯅꯤ ꯏꯃꯥꯅꯒ ꯍꯦꯟꯖꯤꯟꯕ ꯉꯝꯒꯗꯕ ꯅꯠꯇꯦ ꯍꯩꯃ ꯕꯦꯝꯃ ꯂꯥꯡꯂꯦꯟ ꯅꯪꯕꯨ ꯃꯨꯟꯅ ꯑꯃꯨꯛꯇ ꯈꯜꯂꯨꯅꯦ ꯅꯪꯕꯨ ꯑꯉꯥꯡ ꯑꯁꯤꯅ ꯇꯧꯕ ꯉꯝꯕ ꯊꯕꯛ ꯍꯥꯏꯕ ꯑꯃꯁꯨ ꯂꯩꯌꯦ ꯑꯗꯨꯗꯤ ꯅꯠꯇꯦ ꯅꯪꯒꯤ ꯏꯁꯤꯡ ꯁꯣꯛꯄꯗꯨꯗꯤ ꯑꯉꯥꯡ ꯑꯁꯤꯅ ꯉꯝꯂꯣꯏ ꯍꯥꯏꯕꯅꯤ ꯑꯉꯥꯡ ꯑꯁꯦ ꯑꯇꯩ ꯀꯅꯥ ꯅꯠꯇꯦ ꯅꯪꯒꯤ ꯍꯦꯛ ꯅꯕꯨꯛ ꯊꯣꯛꯀꯤ ꯅꯆꯥꯅꯤ ꯑꯗꯨꯒ ꯑꯩꯒꯤꯅ ꯏꯁꯨ ꯂꯥꯡꯂꯦꯟ ꯇꯁꯦꯡꯅꯃꯛ ꯃꯆꯥꯗ ꯄꯥꯈꯣꯟ ꯁꯤꯅꯤꯡꯕꯗꯤ ꯅꯠꯇꯦ ꯑꯗꯨꯕꯨ ꯃꯅꯦꯝꯗ ꯈꯠꯅꯕ ꯍꯧꯒꯦ ꯌꯥꯎꯅ ꯍꯧꯔꯤꯕꯅꯤ ꯍꯣꯏ ꯌꯥꯔꯦ ꯏꯃꯥꯅ ꯌꯨꯝꯁꯤꯒꯤ ꯑꯍꯜꯅꯤ ꯏꯃꯥꯅꯅꯦ ꯑꯁꯤꯅ ꯐꯩ ꯈꯟꯕꯗꯣ ꯑꯗꯨ ꯑꯗꯨꯝ ꯇꯧꯕꯤꯌꯨ ꯑꯩꯈꯣꯏꯗꯤ ꯌꯨꯝꯁꯤꯗ ꯌꯥꯝ ꯇꯣꯟꯅ ꯌꯥꯝ ꯁꯣꯛꯊꯥꯅ ꯍꯤꯡꯖꯕꯤꯅꯤ ꯑꯩꯒꯤ ꯋꯥꯗꯤ ꯀꯅꯥꯅꯕꯨ ꯇꯥꯕꯤꯔꯅꯤꯒꯦ ꯑꯁꯤ ꯍꯥꯏꯔꯝꯂꯒ ꯂꯥꯡꯂꯦꯟ ꯏꯃꯨꯡꯗ ꯐꯦꯠ ꯂꯥꯎꯅ ꯆꯪꯈꯤꯔꯝꯃꯤ ꯃꯃꯧꯒꯤ ꯃꯇꯧ ꯑꯗꯨ ꯎꯕꯗ ꯊꯝꯕꯥꯜ ꯀꯔꯤꯕꯨ ꯍꯥꯏꯔꯨꯅꯤ ꯈꯜꯂꯒ ꯇꯨꯃꯤꯟꯅ ꯌꯦꯡꯗꯨꯅ ꯂꯩꯍꯧꯏ ꯑꯕꯣ ꯏꯃꯥꯁꯤ ꯌꯥꯝ ꯁꯥꯎꯔ ꯃꯥꯜꯂꯦ ꯀꯩꯒꯤꯅꯣ ꯏꯃꯥꯅ ꯁꯨꯃꯥꯏꯅ ꯇꯧꯔꯤꯁꯤꯕꯣ ꯑꯩꯗꯤ ꯏꯃꯥꯅ ꯁꯥꯎꯕꯁꯦ ꯌꯥꯝ ꯀꯤꯖꯩꯌꯦ 이마는 사오버 간다 마삭세 아마 온마동나 따위 끼가노 이수시디 낭기 마나냐 숭캉다다나 하이자리니 이수기디야 목 레이시디 아도어버 이마시야 싸우수 싸우래 아도가 까이기노 아동 아보가 갓나이시야 미기 마마싱디 갓나데 수마이나 아도가냐 마사싱수 로이나 루나 따우비 아이디 이마나 따우비디 탐반 마수부 템진비람이 하이 마마는 마사 누시다바 까나부 레이게냐 ꯅꯪꯅ ꯑꯉꯥꯡ ꯑꯣꯏꯔꯤꯕꯒꯤ ꯈꯪꯗꯕꯅꯤ ꯌꯥꯔꯦ ꯂꯥꯛꯑꯣ ꯑꯕꯣꯛꯅꯅꯦ ꯆꯥꯛ ꯊꯣꯡꯂꯨꯔꯒꯦ ꯅꯪꯁꯨ ꯉꯥꯏꯍꯥꯛ ꯁꯥꯟꯅꯖꯔꯣ ꯑꯩꯗꯤ ꯁꯥꯟꯅꯔꯣꯏ ꯑꯕꯣꯛꯅ ꯆꯥꯛ ꯊꯣꯡꯕꯗꯣ ꯑꯩꯁꯨ ꯌꯦꯡꯗꯣꯏꯅꯦ ꯍꯌꯦꯡ ꯑꯩꯁꯨ ꯊꯣꯡꯕ ꯍꯩꯅꯕ ꯍꯩꯃ ꯑꯣꯟꯊꯣꯛꯅ ꯅꯨꯡꯁꯤꯈ꯭ꯔꯦꯗꯀꯣ ꯑꯩꯒꯤ ꯏꯁꯨꯁꯦ ꯑꯗꯣ ꯅꯨꯡꯁꯥꯁꯨ ꯁꯥꯏ ꯃꯩ ꯃꯅꯥꯛꯇ ꯆꯥꯛꯁꯪꯗ ꯂꯩꯕꯗꯣ ꯅꯪꯕꯨ ꯁꯥꯔꯣꯏꯗ꯭ꯔꯥ ꯁꯥꯔꯣꯏꯌꯦꯕꯣ ꯑꯗꯣ ꯑꯩꯈꯣꯏ ꯃꯥꯁꯦ ꯆꯥꯛ ꯊꯣꯡꯕ ꯅꯣꯡꯇ ꯌꯥꯎꯗꯦ ꯀꯩꯒꯤꯅꯣ ꯅꯍꯥꯟꯋꯥꯏ ꯑꯩ ꯄꯣꯛꯇ꯭ꯔꯤꯀꯥꯟꯗꯁꯨ ꯇꯧꯕ꯭ꯔꯥ ꯑꯩꯗꯤ ꯏꯃꯥꯅ ꯆꯥꯛ ꯊꯣꯡꯂꯒ ꯅꯣꯡꯃꯇ ꯆꯥꯗ꯭ꯔꯤ ꯑꯕꯣꯛꯅ ꯊꯣꯡꯕꯇꯅꯤ ꯑꯩꯅ ꯆꯥꯕꯗꯤ ꯇꯧꯗꯦꯗ ꯍꯥꯟꯅꯗꯤ ꯅꯪꯒꯤ ꯏꯃꯥꯅ ꯉꯥꯛꯇꯅꯤ ꯊꯣꯡꯂꯤꯕꯁꯦ ꯅꯪꯅ ꯄꯤꯛꯂꯤꯀꯥꯟꯗ ꯑꯗꯨꯕꯨ ꯍꯧꯖꯤꯛꯇꯤ ꯑꯩꯅ ꯅꯪꯒꯤ ꯏꯃꯥꯁꯦ ꯄꯣꯊꯥꯖꯔꯁꯅꯨ ꯈꯟꯕꯒꯤꯅꯤꯗ ꯅꯪꯒꯤ ꯏꯃꯥꯗꯤ ꯐꯤꯁꯨ ꯁꯥꯔꯤꯗꯅ ꯑꯗꯨꯅ ꯋꯥꯅꯤꯌꯦꯗꯅ ꯑꯕꯣꯛꯅ ꯆꯥꯛ ꯊꯣꯡꯕꯅꯤ ꯑꯣ ꯑꯗꯨꯗꯤ ꯑꯕꯣꯛ ꯂꯥꯛꯑꯣ ꯑꯩ ꯆꯥꯛ ꯊꯣꯡꯕꯗꯣ ꯌꯦꯡꯒꯦ ꯍꯣꯏ ꯂꯥꯛꯑꯣ ꯑꯁꯨꯝꯅ ꯊꯝꯕꯥꯜꯅ ꯏꯃꯨꯡ ꯃꯅꯤꯜ ꯅꯥꯏꯗꯅꯕꯅꯤ ꯍꯥꯏꯗꯨꯅ ꯊꯕꯛ ꯊꯧꯔꯝ ꯏꯃꯨꯡꯒꯤ ꯄꯨꯝꯕ ꯂꯣꯏꯅꯃꯛ ꯇꯧꯔꯝꯃꯤ
ꯑꯁꯨꯝ ꯂꯩꯔꯛꯄꯅ ꯅꯣꯡꯃꯒꯤ ꯅꯨꯃꯤꯠ ꯑꯃꯗꯅꯤ ꯂꯥꯡꯂꯦꯟ ꯃꯥꯒꯤ ꯐꯤꯁꯥꯀꯣꯟ ꯑꯗꯨꯗ ꯐꯤ ꯀꯟꯅ ꯁꯥꯗꯨꯅ ꯂꯩꯔꯝꯃꯤ꯫ ꯃꯇꯝ ꯑꯗꯨꯗ ꯂꯩꯀꯥꯏꯒꯤ ꯃꯧ ꯑꯃ ꯂꯥꯛꯂꯝꯃꯤ꯫ "ꯍꯣ ꯂꯥꯡꯂꯦꯟ ꯂꯩꯕ꯭ꯔꯣ?" "ꯑꯧꯏꯅꯦ, ꯇꯥꯔꯦ ꯑꯩ ꯐꯤꯁꯥꯀꯣꯟꯗ ꯂꯩꯌꯦ, ꯍꯦꯛꯇ ꯆꯪꯕꯤꯔꯛꯎꯏꯅꯦ." "ꯂꯥꯡꯂꯦꯟ, ꯅꯪꯕꯨ ꯐꯤ ꯀꯌꯥꯝ ꯂꯣꯏꯔꯕꯒꯦ?" "ꯑꯩꯁꯦ ꯐꯤ ꯈꯔ ꯂꯧꯈꯤꯒꯦ ꯍꯥꯏꯗꯅ ꯇꯧꯕꯅꯤ꯫ ꯃꯤꯒꯤ ꯐꯤ ꯈꯔ ꯌꯥꯝꯅ ꯁꯤꯡꯅꯔꯝꯃꯤ, ꯑꯗꯨꯅ ꯑꯩ ꯐꯤ ꯈꯣꯝꯒꯠꯇꯕ ꯌꯥꯗꯗꯅ ꯅꯈꯣꯏꯗ ꯊꯤꯜꯂꯛꯄꯗꯣ ꯉꯥꯏꯕ ꯉꯝꯗꯗꯅꯅꯦ ꯍꯦꯛꯇ ꯂꯧꯈꯠꯄ ꯂꯥꯛꯂꯕꯅꯤ." "ꯑꯣ ꯏꯅꯦ, ꯐꯤꯕꯨꯗꯤ 4-5ꯃꯨꯛ ꯑꯔꯣꯏꯕ ꯂꯩꯔꯕꯅꯤ꯫ ꯑꯩꯁꯦ ꯊꯤꯜꯂꯛꯀꯦ ꯇꯧꯕꯁꯤ ꯍꯦꯛꯇ ꯁꯪꯗꯕ. ꯏꯃꯨꯡꯒꯤ ꯊꯕꯛ ꯃꯌꯥꯝ ꯑꯁꯤꯒ ꯐꯤꯕꯨ ꯁꯥꯒꯗ꯭ꯔꯥ, ꯏꯃꯨꯡꯒꯤ ꯊꯕꯛꯄꯨ ꯇꯧꯒꯗ꯭ꯔꯥ, ꯑꯗꯒꯤ ꯑꯉꯥꯡꯒ ꯂꯩꯁꯤꯜꯂꯦ. ꯌꯨꯝꯁꯤꯗ ꯏꯇꯣꯝꯇ ꯂꯩꯕꯁꯤ ꯃꯉꯥꯏꯈ꯭ꯔꯦ. ꯑꯩꯅ ꯊꯕꯛ ꯏꯪꯈꯥꯡ ꯃꯌꯥꯝꯁꯦ ꯂꯣꯏꯅ ꯍꯦꯛ ꯇꯧꯔꯤꯕ, ꯑꯗꯨꯅꯅꯦ ꯋꯥꯈ꯭ꯔꯦ ꯏꯅꯦ." "ꯍꯩꯃꯥ, ꯀꯔꯤꯅꯣꯅꯦ ꯍꯥꯏꯔꯤꯁꯤꯕꯣ? ꯅꯈꯣꯏ ꯅꯅꯦꯝꯕꯣꯛꯇꯣ ꯐꯅ ꯀꯜꯂꯤꯕꯗꯥꯏꯅꯦ. ꯅꯠꯇꯦ, ꯃꯥꯕꯨ ꯊꯕꯛ ꯏꯪꯈꯥꯡꯒꯗꯤ ꯌꯥꯝꯅ ꯐꯕꯗꯥꯏꯅꯦ. ꯃꯥꯗꯤ ꯑꯝꯇ ꯌꯥꯎꯗ꯭ꯔꯕ꯭ꯔꯥ ꯍꯥꯏꯔꯤꯁꯤꯕꯣ? ꯅꯠꯇꯦ, ꯃꯇꯦꯡꯒ ꯄꯥꯡꯊꯣꯛ ꯄꯥꯡꯁꯤꯟ ꯇꯧꯗꯕ꯭ꯔꯥ ꯍꯥꯏꯃꯤ ꯅꯪꯕꯣ? ꯀꯗꯥꯏꯗꯒꯤ ꯏꯅꯦ ꯃꯇꯦꯡ ꯄꯥꯡꯕꯒꯥꯏ. ꯃꯤ ꯂꯩꯔꯗꯤ ꯍꯦꯛꯇ ꯇꯧꯁꯤꯅꯦ. ꯃꯤ ꯂꯩꯇ꯭ꯔꯗꯤꯕꯀꯣ ꯃꯥꯒꯤ ꯍꯧꯅꯕꯤ, ꯃꯥꯒꯤ ꯀꯥꯗ ꯆꯪꯈ꯭ꯔꯅꯤ. ꯑꯗꯨꯒꯅꯦ ꯆꯥꯛ ꯆꯥ ꯃꯇꯝꯗ ꯈꯛꯇꯅꯤ ꯃꯁꯛ ꯎꯒꯦ ꯐꯪꯗꯣꯏꯁꯦ." "ꯏꯁ, ꯀꯔꯤꯅꯦꯒꯦ ꯑꯗꯨꯗꯤ? ꯑꯩꯗꯤ ꯃꯤ ꯃꯌꯥꯝꯅ ꯉꯥꯡꯅꯔꯤꯁꯦ ꯆꯨꯝꯃꯕꯣꯏ ꯈꯜꯂꯨꯔꯦ. ꯑꯗꯨꯒ ꯋꯥꯐꯝ ꯑꯁꯤꯁꯨ ꯅꯪꯉꯣꯟꯗ ꯍꯪꯒꯦ ꯍꯥꯏꯗꯅ ꯂꯥꯛꯂꯤꯕꯅꯤ. ꯑꯗꯨꯒꯗꯤ ꯅꯈꯣꯏ ꯅꯅꯦꯝꯄꯣꯛꯇꯨꯗꯤ ꯏꯁ ꯌꯥꯝ ꯐꯠꯇꯕ ꯑꯣꯏꯔꯦꯀꯣ. ꯕꯦꯝꯃ, ꯅꯪ ꯋꯥꯅꯤꯕꯣ." "ꯅꯠꯇꯦ, ꯅꯪꯒꯤ ꯅꯨꯄꯥꯗꯤ ꯀꯔꯝ ꯀꯥꯟꯗ ꯍꯜꯂꯛꯀꯗꯧꯔꯤꯕ?" "ꯍꯟꯗꯛꯇ ꯂꯥꯛꯑꯝꯕ ꯀꯨꯏꯗ꯭ꯔꯤꯌꯦ, ꯑꯗꯨꯅ ꯄꯥꯛꯅꯗꯤ ꯂꯥꯛꯈꯤꯔꯣꯏ." "ꯈꯪꯗ꯭ꯔꯦꯗ ꯏꯅꯦ ꯏꯕꯦꯝꯃ, ꯃꯤꯔꯣꯜ ꯂꯩꯇꯕ ꯀꯥꯏꯁꯦ ꯋꯥꯈ꯭ꯔꯕ. ꯏꯆꯥꯁꯤꯅꯒ ꯄꯤꯛꯂꯤꯕꯅꯤꯅ ꯀꯔꯤ ꯀꯔꯝꯅꯣ, ꯅꯨꯄꯥꯅ ꯄꯨꯁꯤꯜꯂꯛꯄ ꯉꯥꯏꯕ ꯌꯥꯗꯕꯅꯤꯅ ꯑꯩꯁꯨ ꯁꯦꯜ ꯇꯥꯜꯂꯤꯕꯅꯤ. ꯁꯤꯒꯤ ꯃꯊꯛꯁꯤda ꯏꯅꯦꯝꯒꯤ ꯁꯦꯕꯥꯁꯦ ꯇꯧꯕꯗ ꯄꯦꯟꯕꯤꯒ ꯄꯦꯟꯕꯤꯗꯦꯒ. ꯑꯁ ꯋꯥꯏꯗ ꯏꯅꯦ ꯏꯕꯦꯝꯃ. ꯏꯁ, ꯀꯅꯥꯅꯕꯨ ꯑꯗꯨꯕꯨ ꯉꯝꯗꯣꯏꯅꯣꯗ? ꯑꯣꯟꯊꯣꯛꯅꯁꯨ ꯐꯠꯇꯦꯗꯀꯣ. ꯑꯗꯨꯒ ꯂꯩꯀꯥꯏꯒꯤ ꯃꯤꯅꯗꯤ ꯅꯪꯅ ꯍꯥꯏꯔꯤꯕ ꯋꯥꯔꯤꯁꯤꯒꯤ ꯑꯣꯟꯅ ꯇꯩꯅꯕꯗꯅꯤꯗꯣ. ꯑꯩꯗꯤ ꯅꯣꯡꯍꯦꯛ ꯉꯥꯟꯕꯒ ꯀꯩꯊꯦꯜ ꯊꯣꯛꯂꯕꯅꯤꯅ ꯈꯪꯗ꯭ꯔꯦ. ꯃꯤꯅ ꯉꯥꯡꯅꯕ ꯇꯥꯕ ꯅꯠꯇꯅ ꯑꯇꯩꯗꯤ ꯀꯔꯤ ꯈꯪꯂꯨꯅꯤ ꯑꯩꯅ." "ꯑꯗꯨꯅꯦ ꯏꯅꯦ ꯏꯕꯦꯝꯃ, ꯂꯩꯀꯥꯏꯒꯤ ꯃꯤꯌꯥꯝ ꯃꯃꯥꯡꯗꯗꯤ ꯑꯩꯁꯦ ꯐꯠꯇꯕꯤꯅꯤ ꯎꯔꯤꯁꯦ. ꯑꯗꯨꯕꯨ ꯏꯁꯣꯔꯅꯗꯤ ꯈꯪꯂꯝꯒꯅꯤ ꯑꯩ ꯂꯥꯟꯗꯦꯁꯦ." ꯂꯥꯡꯂꯦꯟ ꯃꯍꯥꯛꯅ ꯃꯅꯦꯝꯕꯨ ꯐꯠꯇꯦ ꯍꯥꯏꯗꯨꯅ ꯄꯥꯎ ꯃꯌꯥꯝ ꯑꯃ ꯇꯝꯂꯝꯃꯤ. ꯑꯗꯨꯒ ꯃꯥꯕꯨꯅ ꯑꯐꯕ ꯁꯥꯗꯨꯅ ꯃꯥꯟꯅꯅꯕ ꯍꯥꯏꯗꯨꯅ ꯁꯦꯝꯖꯤꯟ ꯁꯥꯖꯤꯟꯕ ꯋꯥ ꯃꯌꯥꯝ ꯑꯃ ꯉꯥꯡꯂꯝꯃꯤ. "ꯑꯗꯨ ꯏꯕꯦꯝꯃ ꯂꯥꯡꯂꯦꯟ, ꯅꯪ ꯆꯦꯛꯁꯤꯟꯅ ꯂꯩꯌꯨꯍꯦ. ꯁꯨꯃꯥꯏꯅ ꯐꯠꯇꯕ ꯃꯤꯁꯦ ꯂꯩꯃꯤꯟꯅꯕ ꯌꯥꯝ ꯂꯨꯕꯅꯤ. ꯑꯗꯨꯒꯤꯁꯨ ꯃꯊꯛꯇ ꯅꯪꯒꯤ ꯇꯨꯡꯒꯤ ꯄꯨꯟꯁꯤ ꯌꯥꯝ ꯁꯥꯡꯉꯤꯀꯣ. ꯅꯪꯒꯤ ꯅꯨꯄꯥꯅ ꯂꯪꯐꯩꯗ ꯇꯣꯏꯅꯒ ꯆꯠꯀꯜꯂꯦ. ꯅꯪꯅ ꯌꯨꯝꯁꯤꯗ ꯉꯝꯅꯕꯅꯤꯗꯣ ꯍꯥꯏꯗꯅ ꯊꯕꯛ ꯃꯌꯥꯝ ꯑꯃ ꯇꯧꯔꯒ ꯂꯩꯔꯦ. ꯃꯁꯤꯒꯤ ꯃꯌꯥꯝꯁꯦ ꯅꯨꯄꯥ ꯃꯈꯣꯏꯅꯗꯤ ꯎꯕꯤꯕ ꯅꯠꯇꯦꯗꯣ. ꯑꯗꯨ ꯆꯦꯛꯁꯤꯜꯂꯨꯀꯣ ꯏꯅꯦꯅ ꯍꯥꯏꯒꯗꯕꯗꯤ." "ꯐꯔꯦ, ꯑꯗꯨꯗꯤ ꯀꯗꯥꯏ ꯐꯤ ꯑꯔꯣꯏꯕꯗꯣ ꯄꯤꯔꯛꯑꯣ. ꯁꯦꯜꯗꯨꯅꯅꯦ ꯑꯩꯅ ꯍꯣꯔꯦꯟ ꯀꯩꯊꯦꯜ ꯍꯜꯂꯛꯄꯗ ꯄꯨꯔꯛꯂꯒꯦ." ꯑꯁꯤ ꯍꯥꯏꯔꯝꯂꯒ ꯁꯅꯥꯔꯩꯗꯨ ꯆꯠꯈꯤꯔꯝꯃꯤ꯫ ꯂꯥꯡꯂꯦꯟꯅ ꯉꯥꯡꯂꯤꯕ ꯋꯥꯗꯨ ꯊꯥꯖꯔꯦ ꯈꯟꯗꯨꯅ ꯃꯥꯁꯨ ꯃꯊꯟꯇ ꯍꯔꯥꯎꯔꯝꯃꯤ꯫ ꯂꯥꯡꯂꯦꯟ ꯑꯗꯨꯛꯀꯤ ꯃꯇꯤꯛ ꯏꯃꯨꯡꯒꯤ ꯊꯕꯛ ꯁꯨꯅꯤꯡꯗꯕ ꯍꯥꯏꯕꯗꯨ ꯑꯣꯏꯔꯝꯃꯤ꯫ ꯃꯍꯥꯛꯅ ꯐꯤ ꯁꯥꯔꯤꯕ ꯑꯁꯤꯁꯨ ꯃꯁꯤꯗꯒꯤ ꯐꯪꯂꯛꯄ ꯁꯦꯜꯅ ꯃꯁꯥꯒꯤ ꯅꯨꯡꯉꯥꯏꯖꯅꯕꯒꯤꯗꯃꯛ ꯊꯝꯖꯤꯟꯖꯕ ꯁꯦꯜꯅꯤ. ꯃꯁꯤꯅ ꯏꯃꯨꯡꯗ ꯀꯥꯟꯅꯕꯗꯤ ꯅꯠꯇꯦ. ꯑꯁꯨꯝꯅ ꯈꯠꯅ ꯂꯥꯎꯅ ꯇꯧꯗꯨꯅ ꯑꯁꯨꯝ ꯂꯩꯔꯛꯂꯝꯃꯤ꯫ ꯑꯗꯨꯕꯨ ꯈꯪꯍꯧꯗꯅ ꯊꯝꯕꯥꯜ ꯑꯍꯜꯒ ꯑꯣꯏꯁꯤꯜꯂꯛꯄꯒ ꯌꯥꯝꯅ ꯀꯟꯅ ꯃꯁా ꯉꯝꯂꯛꯇ꯭ꯔꯗꯨꯅ ꯐꯃꯨꯡꯗꯒꯤ ꯍꯧꯒꯠꯄ ꯐꯥꯎ ꯉꯝꯗꯅ ꯇꯥꯗꯨꯅ ꯂꯩꯔꯝꯃꯤ꯫ "ꯑꯕꯣꯛ, ꯌꯥꯝ ꯋꯥꯔꯕꯣ ꯑꯕꯣꯛ? ꯑꯩ ꯀꯩ ꯇꯧꯔꯛꯎꯒꯦ?" ꯊꯝꯕꯥꯜ ꯃꯁꯨꯒꯤ ꯋꯥꯗꯨ ꯇꯥꯕꯗ ꯅꯨꯡꯁꯤꯅ ꯃꯁꯨꯗ ꯌꯦꯡꯂꯒ, "ꯑꯕꯣꯛꯀꯤ ꯁꯨꯁꯨ, ꯑꯕꯣꯛ ꯀꯩꯁꯨ ꯇꯧꯗꯦꯗ. ꯏꯁꯨ ꯋꯥꯅꯅꯕꯅꯦ. ꯏꯁꯨ ꯂꯥꯛꯑꯣ, ꯑꯕꯣꯛꯀ ꯍꯤꯞꯁꯤ. ꯑꯗꯨꯒꯅꯦ ꯋꯥꯔꯤ ꯅꯨꯡꯉꯥꯏꯕ ꯂꯤꯕꯤꯒꯦ." "ꯑꯕꯣꯛ ꯃꯁꯥ ꯉꯝꯗ꯭ꯔꯤꯗꯨꯗꯤ ꯉꯁꯤꯗꯤ, ꯑꯗꯨꯅꯅꯦ ꯋꯥꯔꯤ ꯂꯤꯔꯅꯨ, ꯋꯥꯔꯅꯤꯌꯦ. ꯑꯗꯨꯒꯤ ꯁꯔꯨꯛ ꯑꯩ ꯁꯦꯕꯥ ꯇꯧꯔꯛꯀꯦ." "ꯑꯕꯣꯛ ꯀꯩꯁꯨ ꯇꯧꯗꯤꯌꯦ ꯏꯁꯨ. ꯅꯨꯡꯁꯥ ꯁꯥꯕꯁꯤꯗ ꯑꯍꯜꯒ ꯑꯣꯏꯁꯤꯜꯂꯛꯄꯒ ꯏꯁꯥꯁꯦ ꯈꯔ ꯆꯣꯛꯊꯕꯅꯤꯅꯦ." ꯊꯝꯕꯥꯜ ꯃꯁꯨꯅ ꯃꯥꯕꯨ ꯅꯨꯡꯁꯤꯕꯤꯕꯗꯨ ꯎꯕꯗ ꯃꯃꯤꯠꯇꯒꯤ ꯄꯤ ꯇꯥꯈꯤꯕ ꯈꯪꯍꯧꯗꯦ꯫ ꯑꯗꯨꯕꯨ ꯃꯃꯧꯅ ꯍꯟꯅ ꯐꯥꯎꯕ ꯌꯦꯡꯕꯤꯗꯅ ꯂꯩꯕꯗꯨꯗ ꯊꯝꯕꯥꯜꯒꯤ ꯊꯃꯣꯏ ꯁꯣꯛꯈꯤꯔꯝꯃꯤ꯫ "ꯑꯕꯣꯛ, ꯑꯩ ꯏꯃꯥ ꯀꯧꯔꯨꯒꯦꯀꯣ." "ꯀꯧꯔꯨꯔꯅꯨꯗ, ꯏꯁꯨ ꯋꯥꯅꯅꯕꯅꯦ. ꯑꯕꯣꯛ ꯀꯩꯁꯨ ꯇꯧꯔꯣꯏ." "ꯌꯥꯔꯣꯏ, ꯑꯕꯣꯛ ꯌꯥꯝ ꯋꯥꯔꯦ ꯍꯥꯏꯕ ꯑꯩ ꯈꯪꯉꯤ. ꯑꯩ ꯏꯃꯥ ꯀꯧꯔꯨꯈꯤꯒꯦ, ꯉꯥꯛꯇꯪ ꯂꯩꯔꯝꯃꯨꯀꯣ." ꯑꯁꯤ ꯍꯥꯏꯔꯝꯂꯒ ꯕꯦꯝꯃꯅ ꯃꯃꯥꯒꯤ ꯃꯅꯥꯛ ꯇꯝꯅ ꯂꯥꯛꯂꯝꯃꯤ꯫ "ꯏꯃꯥ, ꯉꯁꯥꯏꯗꯒꯤ ꯑꯩꯅ ꯑꯕꯣꯛꯁꯦ ꯃꯁꯥ ꯉꯝꯗꯦ, ꯏꯃꯥ ꯑꯝꯇ ꯂꯥꯛꯑꯣ ꯍꯥꯏꯕꯁꯦ ꯁꯨꯛꯇꯥ ꯇꯥꯕꯤꯗꯦ. ꯏꯃꯥꯒꯤ ꯐꯤ ꯁꯥꯕꯗꯨꯅ ꯍꯦꯟꯅ ꯂꯨꯏ ꯍꯥꯏꯅ ꯈꯜꯂꯤ. ꯕꯨꯕꯣꯛꯇꯣ ꯃꯁꯥꯗꯣ ꯍꯨꯃꯥꯡ ꯉꯥꯛꯇ ꯉꯥꯏꯍꯧꯔꯦ. ꯂꯥꯛꯑꯣꯕ ꯏꯃꯥ, ꯂꯥꯛꯑꯣꯕ." "ꯍꯦ, ꯑꯩ ꯊꯕꯛ ꯌꯥꯝ ꯆꯤꯜꯂꯤ, ꯑꯩ ꯉꯝꯃꯣꯏꯀꯣ. ꯃꯊꯟꯇ ꯐꯖꯔꯛꯁꯅꯤ. ꯑꯉꯥꯡ ꯅꯪꯅ ꯀꯔꯤ ꯈꯪꯗꯅ ꯑꯍꯩ ꯑꯄꯥ ꯌꯥꯝ ꯁꯥꯒꯅꯨꯀꯣ. ꯑꯉꯥꯡꯅ ꯑꯩꯅ ꯇꯧꯔꯤ ꯊꯕꯛꯁꯦ ꯐꯥꯒꯤꯔꯣ? ꯍꯥ? ꯑꯁ ꯏꯃꯥ, ꯅꯪ ꯁꯤꯗꯤꯕ, ꯑꯁꯨ ꯌꯥꯝ ꯐꯠꯇꯕ ꯏꯃꯥꯁꯤꯕꯨ ꯀꯩꯅꯣ ꯈꯪꯗꯦꯃꯤ.
ꯑꯕꯣꯛꯁꯤ ꯃꯁꯥ ꯉꯝꯗꯗꯅ ꯉꯁꯥꯏꯗꯒꯤ ꯂꯩꯁꯦ ꯌꯦꯡꯐꯥꯎ ꯌꯦꯡꯕꯤꯗꯦ ꯑꯩꯈꯣꯏ ꯄꯥꯕ ꯂꯥꯛꯈꯤꯁꯅꯨ ꯑꯗꯨꯒ ꯑꯩ ꯂꯣꯏ ꯍꯩꯗꯣꯛꯀꯦꯕ ꯍꯩꯃ ꯌꯦꯡꯉꯨꯅꯦ ꯇꯧꯔꯤꯁꯤ ꯃꯁꯤ ꯉꯥꯡꯁꯤꯃꯁꯦ ꯑꯉꯥꯡ ꯃꯊꯧꯅꯤꯁꯨ ꯈꯪꯗꯦ ꯅꯠꯇꯦꯁꯨ ꯈꯪꯗꯦ ꯃꯁꯤ ꯍꯩ ꯑꯉꯥꯡꯅꯅꯦ ꯑꯋꯥꯛꯄ ꯌꯥꯝ ꯁꯥꯒꯅꯨꯀꯣ ꯍꯧꯖꯤꯛ ꯑꯩꯅ ꯁꯥꯎꯔꯛꯂꯕꯗꯤ ꯌꯨꯝꯁꯦ ꯀꯅꯥꯝꯇ ꯂꯩꯕ ꯉꯝꯃꯣꯏ ꯑꯁꯨꯝꯅ ꯂꯥꯡꯂꯦꯟ ꯃꯥꯒꯤ ꯐꯤꯁꯥꯀꯣꯟꯗꯨꯗꯒꯤ ꯂꯥꯎꯔꯛꯂꯝꯃꯤ ꯑꯗꯨꯕꯨ ꯕꯦꯝꯃꯗꯤ ꯃꯃꯥꯅ ꯉꯥꯡꯕꯗꯨ ꯇꯥꯗꯕ ꯃꯈꯩ ꯂꯩꯀꯥꯏꯒꯤ ꯃꯤꯑꯣꯏ ꯑꯃ ꯍꯦꯛꯇ ꯀꯧꯔꯒꯦ ꯈꯜꯂꯗꯨꯅ ꯆꯦꯟꯈꯤꯔꯝꯃꯤ ꯕꯦꯝꯃꯅ ꯑꯁꯨꯝ ꯂꯥꯛꯄꯗ ꯂꯩꯀꯥꯏꯗꯨꯒꯤ ꯃꯧ ꯅꯍꯥ ꯑꯃ ꯊꯦꯡꯅꯔꯗꯨꯅ ꯃꯧ ꯅꯍꯥ ꯑꯗꯨꯗ ꯋꯥꯔꯣꯜ ꯄꯨꯝꯅꯃꯛ ꯇꯝꯂꯝꯃꯤ ꯃꯧ ꯅꯍꯥ ꯑꯗꯨꯅ ꯋꯥꯔꯤꯗꯨ ꯇꯥꯕꯗ ꯃꯁꯥꯗꯨ ꯄꯥꯈꯠꯂꯗꯨꯅ ꯊꯨꯅ ꯌꯥꯡꯅ ꯑꯉꯥꯡ ꯕꯦꯝꯃꯗꯨꯒ ꯂꯥꯛꯃꯤꯟꯅꯔꯝꯃꯤ ꯑꯕꯣꯛ ꯁꯤ ꯑꯕꯣꯛ ꯅꯥꯕ ꯐꯔꯗꯣꯏꯅꯤ ꯍꯧꯖꯤꯛꯇꯤ ꯏꯅꯦ ꯇꯨ ꯑꯕꯣꯛꯁꯦ ꯑꯝꯇ ꯌꯦꯡꯕꯤꯌꯣꯕ ꯃꯥꯕꯣꯛ ꯁꯤ ꯀꯔꯤ ꯅꯨꯡꯉꯥꯏꯇꯒꯦ ꯍꯥꯏꯔꯧꯁꯦ ꯏꯁ ꯀꯔꯤꯅꯣ ꯍꯨꯃꯥꯡ ꯃꯌꯥꯝꯁꯤꯗꯤ ꯍꯩꯃ ꯕꯦꯝꯃ ꯅꯪ ꯂꯥꯛꯏꯕ꯭ꯔꯣ ꯌꯦꯡꯉꯣꯏ ꯑꯩ ꯏꯁꯤꯡ ꯈꯖꯤꯛꯇ ꯊꯛꯀꯦ ꯄꯨꯛ ꯑꯁꯤ ꯆꯥꯛ ꯂꯣꯏꯔꯦ ꯏꯁꯥꯁꯤꯁꯨ ꯁꯥꯒ ꯁꯥꯕꯅꯦ ꯍꯨꯃꯥꯡꯅ ꯂꯨꯞꯄꯦ ꯍꯣꯏ ꯃꯥꯕꯣꯛ ꯑꯩ ꯄꯨꯔꯛꯀꯦ ꯕꯦꯝꯃ ꯅꯈꯣꯏ ꯃꯥꯗꯤ ꯀꯔꯥꯏ ꯂꯩꯒꯦ ꯅꯈꯣꯏꯒꯤ ꯏꯁꯤꯡꯅ ꯀꯔꯥꯏ ꯊꯝꯃꯤ ꯆꯥꯛꯁꯪꯗ ꯂꯩꯕ꯭ꯔꯣ ꯏꯅꯦ ꯑꯩꯈꯣꯏ ꯃꯥꯗꯤ ꯐꯤ ꯁꯥꯎꯔꯤ ꯏꯃꯥꯗ ꯍꯥꯏꯔꯒꯨꯝꯁꯤ ꯀꯩꯁꯨ ꯀꯥꯟꯅꯔꯣꯏ ꯏꯃꯥꯗ ꯍꯥꯏꯔꯒ ꯑꯩꯅ ꯉꯁꯥꯏꯗꯒꯤ ꯏꯃꯥꯗ ꯍꯥꯏꯔꯕꯅꯤ ꯏꯃꯥꯁꯤ ꯀꯔꯤꯝꯇ ꯇꯥꯗꯦ ꯑꯗꯨꯅ ꯏꯁꯤꯡ ꯂꯩꯐꯝꯗꯣ ꯑꯩ ꯇꯥꯒꯦꯅꯦ ꯆꯥꯛꯁꯪꯂꯣꯝꯗ ꯂꯥꯛꯄꯤꯌꯨꯅꯦ ꯑꯗꯣ ꯑꯕꯣꯛꯁꯦ ꯃꯆꯥ ꯈꯨꯃꯥꯡ ꯅꯨꯄꯤꯁꯦ ꯇꯩꯊꯣꯛꯀꯗ꯭ꯔꯣꯏꯅꯦ ꯇꯩꯊꯣꯛꯀꯗꯧꯔꯤꯕꯅꯤ ꯑꯩ ꯇꯧꯔꯒꯦ ꯅꯪ ꯅꯕꯣꯛꯀꯤ ꯃꯅꯥꯛꯇ ꯂꯦꯡꯗꯅ ꯂꯩꯌꯨꯀꯣ ꯑꯉꯥꯡ ꯑꯗꯨꯅ ꯍꯥꯏꯕ ꯋꯥꯗꯨ ꯇꯥꯕꯗ ꯅꯨꯄꯤꯗꯨ ꯑꯗꯨꯛꯀꯤ ꯃꯇꯤꯛ ꯅꯨꯡꯉꯥꯏꯔꯝꯗꯦ ꯊꯝꯕꯥꯜꯗ ꯏꯁꯤꯡ ꯄꯤꯔꯝꯂꯕꯒꯤ ꯇꯨꯡꯗ ꯍꯨꯃꯥꯡꯅ ꯆꯣꯠꯂ ꯃꯆꯥ ꯑꯗꯨꯕꯨ ꯁꯦꯡꯅ ꯇꯩꯊꯣꯛꯄꯤꯔꯝꯃꯤ ꯑꯗꯨꯒ ꯂꯥꯡꯂꯦꯟꯒꯤ ꯐꯤꯁꯥꯀꯣꯟꯒꯤ ꯃꯅꯥꯛ ꯇꯝꯅ ꯑꯁꯥꯎꯕ ꯁꯛꯐꯝ ꯑꯃꯒ ꯂꯣꯏꯅꯅ ꯂꯥꯛꯂꯝꯃꯤ ꯍꯩ ꯂꯥꯡꯂꯦꯟ ꯅꯪꯕꯨ ꯀꯔꯤꯅꯣꯅꯦ ꯏꯕꯦꯝꯃ ꯅꯅꯦꯝꯅ ꯑꯁꯨꯛ ꯀꯟꯅ ꯉꯝꯗꯗꯅ ꯃꯁꯥꯁꯦ ꯑꯣꯟꯕ ꯊꯣꯏꯕ ꯇꯧꯔꯤꯕꯁꯤꯕꯨ ꯈꯔꯁꯨ ꯌꯦꯡꯕꯤꯒꯦꯗꯤ ꯍꯥꯏꯗ꯭ꯔꯗꯅ ꯀꯩꯅꯣꯅꯦ ꯅꯪ ꯇꯧꯔꯤꯁꯤꯕꯣ ꯍꯩ ꯇꯧꯅꯨ ꯅꯪꯁꯨ ꯍꯌꯦꯡ ꯑꯍꯜ ꯑꯣꯏꯔꯛꯑꯣꯏ ꯍꯥꯏꯅꯤꯡꯉꯥꯏ ꯂꯩꯇꯦꯀꯣ ꯅꯥꯕ ꯌꯦꯛꯄ ꯍꯥꯏꯕꯁꯦ ꯀꯅꯥꯅꯁꯨ ꯅꯥꯅꯤꯡꯕ ꯅꯠꯇꯦ ꯑꯗꯨꯕꯨ ꯅꯥꯔꯛꯄ ꯌꯥꯎꯔꯛꯂꯕꯗꯤ ꯈꯔ ꯌꯦꯡꯕ ꯇꯥꯕ ꯅꯠꯇ꯭ꯔꯣ ꯍꯩ ꯍꯦꯃꯜꯂꯤ ꯅꯪ ꯍꯩꯃ ꯀꯔꯤꯅꯣꯅꯦ ꯀꯗꯣꯝꯗꯒꯤꯅꯣ ꯏꯅꯝꯃ ꯑꯩꯗꯤ ꯎꯖꯍꯧꯗ꯭ꯔꯦ ꯁꯣꯝꯅ ꯐꯤꯁꯦ ꯀꯟꯅ ꯂꯣꯏꯗ ꯌꯥꯗꯗꯨꯅ ꯁꯥꯔꯤꯉꯩꯗ ꯅꯠꯇꯦ ꯀꯅꯥꯕꯨꯅꯣ ꯍꯥꯏꯔꯤꯁꯤꯕꯣ kanabuno masa ngamdribasibo haima nanibok masa ngamde harisibu nati nangbu karimta khangdraimi nangi nasanupina senthorактuna aibu kawraklibani aisu kaitil karubani halakpada mabokto nari haidana hekchelakpudugum pasanaru hai tawnu taw ahal singnabu yekpa haibasidinya masa momo oibuna khoina seba sibi tawgadabani adunani ꯑꯩꯈꯣꯏꯅ ꯏꯁꯥ ꯄꯣꯛꯇꯅ ꯏꯃꯧ ꯐꯪꯕꯒꯤ ꯅꯨꯡꯉꯥꯏꯕ ꯏꯁꯨ ꯂꯩꯕꯒꯤ ꯄꯦꯟꯖꯕ ꯍꯥꯏꯔꯤꯕꯁꯤ ꯃꯁꯤꯒꯤꯗꯃꯛꯇ ꯂꯥꯡꯂꯦꯟ ꯀꯩꯁꯨ ꯈꯪꯗꯕ ꯁꯥꯔꯒ ꯍꯩꯃ ꯏꯅꯝꯃ ꯑꯩꯗꯤ ꯉꯁꯥꯏ ꯃꯈꯩ ꯐꯤ ꯁꯥꯔꯤꯉꯩꯗ ꯈꯪꯍꯧꯔꯨꯗ꯭ꯔꯦ ꯅꯠꯇꯦ ꯏꯃꯥꯕꯨ ꯃꯁꯥ ꯉꯝꯗꯦ ꯍꯥꯏꯕꯁꯦ ꯑꯩꯉꯣꯟꯗ ꯀꯣꯛ ꯍꯥꯏꯔꯁꯨ ꯌꯥꯕꯁꯤꯗ ꯅꯆꯥꯅꯨꯄꯤꯅꯗꯤ ꯅꯪꯉꯣꯟꯗ ꯍꯥꯏ ꯑꯗꯨꯗ ꯏꯃꯥꯗꯣ ꯀꯔꯤꯝꯇ ꯇꯥꯗꯦ ꯑꯗꯨꯒꯤ ꯑꯩ ꯂꯩꯀꯥꯏꯒꯤ ꯃꯤ ꯑꯔꯥꯛꯄ ꯑꯃꯍꯦꯛꯇꯗ ꯍꯥꯏꯔꯒꯦꯗꯅ ꯆꯦꯟꯊꯣꯔꯛꯄꯅꯦ ꯍꯥꯏꯔꯤ ꯑꯁ ꯀꯗꯥꯏꯗꯒꯤꯅꯣ ꯏꯅꯝꯃ ꯑꯩ ꯇꯁꯦꯡꯅ ꯈꯪꯗꯕꯅꯤ ꯑꯉꯥꯡꯅ ꯄꯪꯍꯥꯏꯗ ꯍꯥꯏꯖꯤꯜꯂꯤꯕꯅꯤ ꯑꯗꯣ ꯐꯔꯦ ꯏꯅꯝꯃ ꯏꯅꯝꯃꯅ ꯂꯥꯛꯄꯤꯔꯤꯁꯦ ꯑꯩꯁꯨ ꯐꯤꯁꯦ ꯑꯃꯨꯛꯇ ꯀꯛꯀꯦ ꯍꯥꯏꯗꯨꯅ ꯇꯧꯔꯝꯂꯤꯕꯅꯤ ꯉꯥꯏꯍꯥꯛ ꯂꯩꯔꯕꯗꯤ ꯐꯤ ꯂꯧꯕꯁꯨ ꯂꯥꯛꯑꯅꯤ ꯏꯅꯝꯃꯅ ꯈꯔ ꯌꯦꯡꯁꯤꯟꯕꯤꯔꯝꯃꯣ ꯑꯩꯁꯨ ꯂꯣꯏꯕꯒ ꯆꯪꯉꯛꯑꯒꯦ ꯅꯨꯄꯤꯗꯨꯅ ꯃꯊꯕꯥꯛ ꯌꯩꯗꯨꯅ ꯏꯃꯥꯏ ꯕꯦꯝꯃ ꯀꯌꯥꯗꯅꯣꯅꯦ ꯃꯌꯨꯝꯗ ꯂꯥꯛꯄ ꯑꯩꯕꯨ ꯊꯧꯗꯥꯗꯅꯒꯁꯨ ꯇꯧꯔꯤ ꯍꯩ ꯕꯦꯝꯃ ꯂꯥꯡꯂꯦꯟ ꯅꯪꯕꯨ ꯅꯠꯇꯤꯟꯅ ꯌꯣꯠꯊꯔꯒ ꯃꯨꯟ ꯑꯝꯇ ꯈꯠ ꯅꯥꯔꯤꯕꯁꯦ ꯅꯪꯒꯤꯗꯤ ꯑꯇꯩ ꯀꯅꯥꯁꯨ ꯅꯠꯇꯤꯌꯦ ꯅꯅꯦꯝꯅꯤꯗꯣ ꯑꯩꯅ ꯂꯩꯀꯥꯏꯒꯤ ꯃꯤ ꯃꯁꯤꯗ ꯅꯁꯥꯅ ꯈꯪꯅ ꯆꯪꯁꯤꯟꯗꯅ ꯁꯦꯕꯥ ꯁꯤꯕꯤ ꯇꯧꯕꯤꯒꯗ꯭ꯔꯥ ꯍꯥꯏꯔꯒ ꯅꯪꯒꯤ ꯅꯔꯅꯥꯏꯒꯤ ꯁꯦꯜ ꯇꯥꯟꯕꯗꯨꯅ ꯍꯦꯟꯅ ꯂꯨꯅ ꯂꯧꯕ ꯑꯗꯨꯒ ꯑꯩꯈꯣꯏꯕꯨꯅ ꯃꯤꯔꯦꯝꯒꯤ ꯃꯑꯣꯡꯗ ꯅꯈꯣꯏꯒꯤ ꯁꯦꯕꯥ ꯁꯤꯕꯤ ꯇꯧꯒꯗꯧꯔꯤꯕꯅꯤꯅꯦ ꯉꯝꯃꯣꯏ ꯅꯈꯣꯏꯗꯒꯤ ꯑꯩ ꯀꯔꯤꯝꯇ ꯅꯤꯗꯨꯅ ꯆꯥꯈꯤꯕ ꯂꯩꯇꯦ ꯅꯈꯣꯏꯅ ꯊꯣꯛꯄ ꯌꯦꯡꯍꯧꯔꯣ ꯑꯩꯁꯨ ꯂꯩꯀꯥꯏꯒꯤ ꯑꯍꯜ ꯑꯃ ꯅꯥꯏ ꯍꯥꯏꯕꯗꯨꯗ ꯅꯨꯡꯉꯥꯏꯇꯗꯅ ꯑꯗꯨꯛ ꯆꯪꯂꯛꯄꯒꯤ ꯋꯥꯅꯤ ꯑꯩꯅꯤ ꯅꯤꯡꯊꯧ ꯁꯤꯜꯂꯦ ꯑꯩ ꯆꯠꯆꯔꯒꯦ ꯑꯁꯤ ꯍꯥꯏꯔꯝꯂꯒ ꯅꯨꯄꯤ ꯑꯗꯨ ꯆꯠꯈꯤꯔꯝꯃꯤ ꯂꯥꯡꯂꯦꯟ ꯃꯁꯥꯗꯣ ꯁꯥꯎꯅꯤꯡꯕꯅ ꯂꯣꯏꯔꯕꯅꯤ ꯑꯗꯨꯅ ꯏꯃꯨꯡꯗ ꯆꯪꯂꯛꯇꯨꯅ ꯃꯥꯒꯤ ꯑꯁꯥꯎꯕ ꯄꯨꯝꯕꯗꯨ ꯃꯅꯦꯝꯗ ꯂꯣꯏꯅ ꯍꯩꯊꯔꯛꯂꯝꯃꯤ ꯏꯃꯥꯅ ꯇꯧꯕꯤꯔꯤꯁꯤꯕꯨ ꯀꯩ ꯈꯖꯤꯛꯇꯪ ꯅꯥꯕꯁꯤꯗ ꯂꯩꯀꯥꯏ ꯁꯔꯥꯁꯜ ꯑꯩꯁꯨ ꯑꯩꯒꯤ ꯏꯊꯧ ꯑꯃ ꯇꯧꯖꯔꯤꯕꯅꯤ ꯑꯗꯨꯅ ꯄꯥꯡꯒꯤ ꯈꯨꯠꯇꯣ ꯊꯥꯗꯣꯛꯄ ꯌꯥꯗꯅ ꯇꯧꯔꯤꯅꯤ ꯈꯔꯁꯨ ꯈꯥꯡꯕ ꯇꯝꯒꯗꯕꯅꯤ ꯁꯨꯃꯥꯏꯅ ꯇꯧꯔꯗꯤ ꯑꯩꯈꯣꯏ ꯂꯩꯕꯒ ꯑꯝꯇ ꯉꯝꯖꯔꯣꯏꯌꯦ ꯊꯝꯕꯥꯜ ꯇꯞꯅ ꯈꯨꯝꯂꯩ ꯕꯦꯝꯃ ꯃꯧꯋꯥ ꯏꯃꯥ ꯋꯥ ꯍꯥꯏꯒꯦ ꯏꯃꯥ ꯍꯛꯆꯥꯡ ꯀꯔꯤꯁꯨ ꯇꯧꯗꯦ ꯑꯩꯅ ꯏꯁꯥꯁꯦ ꯈꯖꯤꯛꯇꯪ ꯅꯨꯡꯉꯥꯏꯇꯗꯨꯅ ꯍꯧꯒꯠꯄ ꯉꯝꯗꯕꯁꯤꯗ ꯏꯁꯨꯅ ꯄꯥꯈꯠꯆꯗꯨꯅ ꯇꯧꯔꯤꯕꯅꯤ ꯁꯣ ꯅꯪꯒꯤ ꯅꯊꯧꯗꯣ ꯇꯧꯖꯔꯨꯔꯣ ꯏꯃꯥ ꯅꯪꯉꯣꯟꯗ ꯀꯔꯤꯁꯨ ꯌꯦꯠꯂꯣꯏ ꯍꯧꯖꯤꯛꯇꯤ ꯑꯩꯕꯨ ꯐꯠꯇꯕꯤ ꯇꯥꯍꯜꯂꯕꯅꯤꯅ ꯄꯦꯜꯂꯕ ꯅꯠꯇ꯭ꯔꯣ ꯁꯤꯅ ꯊꯣꯛꯅꯕ ꯏꯃꯥꯅ ꯁꯤꯟꯕ ꯅꯠꯇ꯭ꯔꯣ
Ima seba yam pam dai seba to bu se yam pam dai Krai le kri sing to se na ya do ka to ising ji to sing to Asi haraga manimgi makhazai ani do pairaga masimba ni ising hejili Mamona dumna tawrakpaduda masangamdana hiplamba thambala do ahal ko isilakpaga yamna waba haibadu oiri Matawado ubada bemadi mihun senkhaikre anganga oibaga kiman khraduna karimta hairamdana senthokraga hojikta sakriba legaigi mawodu tanaduna kaurammi aduga thodok adu tamlammi anganga duna pakhatna aduna tamlakpaduda lehoriba mawongduga khallaga soidan tawramlani khangladuna nupiduna leikai miyam kauthukduna kudak aduda thamalgi mayum tamna miyam adu laklammi nupi amana mayam imungda sangse mayam aduna langbagi makhul tabada langlen pakhatladuna phuk langna haugatni adubu thambaldi mamongna ising nampuda insilakpagi ising aduna haraduna leirammi matawdo ubada nupa amana kari matong toribsidi ine se nupi amana Mabo, si, kara para bro, si. Kara di pare, mayam, ay kaisu daw di, mayam pakat bigano. Imabo na namaw siya, sumay na song kankat no tambayaro. Sidi, imabo po hat kahaydan daw bani. Siyo rabadi, lekay na su, langlen mo ngakmi bang amoy. Mayam, matang jari ngay sida, warak ngawsi, mayam warak ngawsi. Ama nam, hay, langlen, karino, yung sida, nanim ka na saga siga, nakoy humdak laybasida nang nananem asibu ha nabu naribasibu karigino ha nusina layminabasi haytabro nangbu nanem nin tawrisina nongmata mimada akayba tawribasu nataba nupi mana mayam ngasaydagi niya ay makoygi mayumsi lay masa nupi na niya mabuk sinari haydana sinthawraklaga ay bu kawree adugi matamdudagi ayna hayramlabani maduda aisya ithaw laytaba taduna magi phi sabasni hena luna lehawribani asuk phatamisiya Laikai si tamlaga haugalakliba angangsina tamnanabani adunanya mabu laikai si lihendabana yam phagani maya nupa amana phattaba midi laikai sidagi maru phangna muthatkadabani adubu magi mapuraiba halakpa phawdangai khisi haibabu mayam kari haike nupi amana ngairoi mapuraiba laklaga nya amuk naw sangnabani aduna khudak asida mabu laikai sidagi tanthoknaba tawsi maya langlen masado pakhat pe heman khibana humangna pumlup lammi Mayam, ay soikre, ay lankre, matungda amuk kana siguma thabakse tawzararoy. Mayam ay soikre, ay bong tangakpi. Hay, nang siya, yengge na yenglaga laklamani. Kuirabani, nang nananem siya otlaknibasi. Nasisu, nasanga pina, laikay na taklamdrabadi, manem hatpi mo haybado, nang oigadoribani. Aduna nang siya, laikay si laybada, ay koyam na kire. Aduna ibiyema, langle, nang sapikro. Inama, ay lankre, ay bong tangakpiyo. Ay matungda asigumase amuk hana tawzararoy yaroy ay koy ki nang nalaykay si laybase ay koy yam na ki aduna niya kuda asida nang sakhigi haybra natraga ay koy mayam sangna nang agsam na paidun illo haybra langle na fanakan na haizarabaso laykay dugi miyam aduna amata yaramte maram aduna upay laytrabi langlen manemgi managta sanglaktuna manemgi makong konduna hayraklami ima ay lanjare ima Namang na wakal hindi uyrabana, namang natawaydaman namang kaya may mana tawkre, namang lanjari ima, namang amuka na tawzararoy, ima, ay mawagtakan niyo ima. Ay kaya miyama sina, namang butan to katawri, namang mo, imagisiba tao doon na, ay nilanki ba mayama dugi, kung sana nabuhon na sige. Ima, namang bumagtakan niyo. Tambal, mabuktil sawi. Minung silay, maram maduna. Mamonggi wahay amada, mamong na soy kilankiba pumba, kudagta kaukirami amadi kokpirami. Hay, langlen, imawi biyama, karigi imong na imabu tadok lagasal kani, ha? Ima laybasidi, imagi naktagi, imawu kanana seto na puki bangam kaniya. Imaw di sanani, tambal, mabuk ning nusina. Ima, namaw bangakpiyo. Imagi pagsiyabu, apang binamaw na kanzarutre. Ayam na lankre ba? Yari siya. Pumnamak hawkrabadi hawkre, miway mapok, soy da bangambara do. Mayam, ay mong na soy kilanki basing adubo, manem ay na, mahut sinzado na ngakpiyo hayda na hayzari. Matungda, nungay tabat hawdok, amok hanat hawan zararoy. Handak isimadi, ay mawbu, amok da ngakpiyo. Ho pare, nakoy na mo yan narabadi. Adubo imabo, ay koy na haygadabadi.
ꯐꯠꯇꯕ ꯃꯤꯗꯤ ꯀꯩꯗꯧꯅꯨꯡꯗ ꯌꯣꯛꯈꯠꯇꯨꯅ ꯊꯝꯂꯣꯏꯗꯕꯅꯤ ꯃꯗꯨꯅ ꯇꯨꯡꯗ ꯐꯠꯇꯕ ꯀꯌꯥ ꯑꯃ ꯂꯥꯛꯀꯗꯧꯔꯤꯕꯅꯤ ꯑꯃꯅ ꯃꯥꯅꯤ ꯑꯩꯈꯣꯏꯗꯤ ꯃꯇꯥꯡ ꯆꯥꯔꯤꯉꯩ ꯋꯥꯔꯛꯍꯧꯒꯦ ꯍꯥꯏꯖꯕꯅꯤ ꯑꯗꯨꯕꯨ ꯀꯩꯗꯧꯔꯨꯅꯤ ꯌꯥꯗ꯭ꯔꯕꯅꯤꯅ ꯑꯩꯈꯣꯏꯅ ꯀꯔꯤ ꯍꯥꯏꯔꯨꯅꯤ ꯐꯔꯦ ꯃꯌꯥꯝ ꯑꯗꯨꯗꯤ ꯍꯜꯂꯁꯦ ꯑꯁꯤ ꯍꯥꯏꯗꯨꯅ ꯃꯌꯥꯝ ꯑꯗꯨ ꯍꯟꯅꯈꯤꯔꯝꯃꯤ ꯃꯁꯤꯒꯤ ꯃꯇꯨꯡ ꯂꯥꯡꯂꯦꯟ ꯌꯨꯝ ꯑꯃꯒꯤ ꯃꯧ ꯑꯃ ꯑꯣꯏꯕꯒꯤ ꯊꯕꯛ ꯊꯧꯔꯝ ꯆꯞ ꯆꯥꯅ ꯇꯧꯗꯨꯅ ꯃꯅꯦꯝꯒꯤ ꯁꯦꯕꯥ ꯅꯤꯡꯊꯤꯅ ꯇꯧꯗꯨꯅ ꯂꯩꯈꯤꯔꯝꯃꯤ ꯑꯃꯗꯤ ꯃꯆꯥꯅꯨꯄꯤꯕꯨꯁꯨ ꯀꯨꯞꯅ ꯌꯦꯡꯁꯤꯟꯗꯨꯅ ꯃꯃꯥ ꯑꯃ ꯑꯣꯏꯕꯗ ꯇꯧꯐꯝ ꯊꯣꯛꯄꯗꯨ ꯆꯞ ꯆꯥꯅ ꯇꯧꯔꯝꯃꯤ ꯑꯁꯨꯝ ꯂꯩꯔꯛꯄꯅ ꯅꯣꯡꯃꯒꯤ ꯅꯨꯃꯤꯠ ꯑꯃꯗꯅꯤ ꯂꯥꯡꯂꯦꯟꯅ ꯃꯍꯥꯛꯅ ꯁꯥꯕ ꯂꯣꯏꯔꯕ ꯐꯤ ꯑꯃ ꯀꯛꯂꯗꯨꯅ ꯃꯅꯦꯝꯗ ꯄꯤꯔꯝꯃꯤ ꯏꯃꯥ ꯁꯤ ꯏꯃꯥꯒꯤꯅꯤ ꯅꯃꯧꯅ ꯁꯥꯖꯕꯅꯤ ꯏꯃꯥꯗ ꯏꯜꯂꯕꯗꯤ ꯌꯥꯝ ꯐꯖꯅꯤꯕꯣ ꯑꯃꯨꯛꯇ ꯏꯜꯂꯨꯕ ꯏꯃꯥ ꯁꯤ ꯍꯥꯟꯅꯒꯤꯁꯦ ꯂꯧꯊꯣꯛꯁꯤꯁꯦ ꯑꯍꯟꯕꯁꯦ ꯅꯃꯧꯅ ꯁꯥꯕꯁꯦ ꯁꯤ ꯑꯣꯏꯅ ꯏꯟꯁꯤ ꯏꯃꯥ ꯊꯝꯕꯥꯜ ꯅꯣꯛꯐꯦꯠ ꯇꯧꯔꯒꯀꯗꯥꯏ ꯏꯟꯊꯣꯛꯀꯦ ꯏꯃꯧꯅ ꯁꯥꯕ ꯐꯤꯗꯤ ꯑꯩ ꯁꯣꯏꯗꯅ ꯏꯟꯒꯅꯤꯀꯗꯥꯏ ꯄꯤꯔꯛꯎ ꯁꯤ ꯏꯃꯥ ꯊꯝꯕꯥꯜ ꯃꯥꯅ ꯍꯥꯟꯅꯏꯜꯂꯝꯕ ꯃꯟꯖꯨꯅꯔꯕ ꯐꯤꯗꯨ ꯂꯧꯊꯣꯛꯈꯤꯗꯨꯅ ꯃꯃꯧꯅ ꯁꯥꯕ ꯐꯤ ꯑꯍꯟꯕꯗꯨ ꯏꯜꯂꯗꯨꯅ ꯃꯥꯏꯊꯣꯡꯗ ꯍꯔꯥꯎ ꯃꯤꯅꯣꯛ ꯀꯌꯥ ꯇꯝ ꯃꯆꯥ ꯑꯗꯨ ꯑꯃꯗ ꯑꯃꯨꯛ ꯁꯦꯞ ꯇꯧꯗꯨꯅ ꯌꯦꯡꯗꯨꯅ ꯂꯩꯔꯝꯃꯤ ꯃꯅꯦꯝꯅ ꯍꯔꯥꯎꯅ ꯄꯥꯝꯅ ꯐꯤ ꯑꯗꯨ ꯏꯟꯕꯗꯨ ꯎꯕꯗ ꯂꯥꯡꯂꯦꯟ ꯑꯗꯨꯛꯀꯤ ꯃꯇꯤꯛ ꯍꯔꯥꯎꯖꯔꯝꯃꯤ ꯏꯃꯥ ꯑꯕꯣꯛꯁꯤꯗꯤ ꯑꯕꯣꯛ ꯌꯥꯝ ꯐꯖꯩꯌꯦ ꯏꯃꯥ ꯑꯩꯈꯣꯏ ꯑꯕꯣꯛꯁꯦ ꯐꯖꯗ꯭ꯔꯥ ꯏꯃꯥ ꯐꯤꯁꯦ ꯑꯕꯣꯛꯇꯤ ꯌꯥꯝ ꯄꯛꯆꯩꯀꯣ ꯏꯃꯥ ꯐꯖꯩ ꯄꯛꯆꯩ ꯑꯕꯣꯛꯁꯦ ꯂꯩꯁꯥꯔꯤꯉꯩꯗꯁꯨ ꯃꯁꯛ ꯃꯇꯧ ꯐꯖꯕꯗ ꯃꯃꯤꯡ ꯆꯠꯂꯦ ꯍꯥꯏꯗꯅ ꯍꯧꯖꯤꯛꯀꯤ ꯑꯍꯜꯁꯤꯡꯅ ꯍꯥꯏꯅꯔꯤꯕꯅꯤ ꯋꯥꯔꯤꯅꯔꯤꯕꯅꯤ ꯀꯗꯥꯏꯗꯒꯤ ꯃꯤ ꯃꯌꯥꯝꯅ ꯑꯩꯕꯨ ꯅꯨꯡꯁꯤꯕꯤꯗꯨꯅꯅꯦ ꯄꯪꯍꯥꯏ ꯍꯥꯏꯕꯤꯔꯤꯅꯤ ꯑꯗꯨꯕꯨꯅꯦ ꯅꯨꯄꯤ ꯃꯆꯥ ꯑꯕꯣꯛꯈꯣꯏꯗꯤ ꯌꯥꯝꯅ ꯉꯥꯎꯔꯛꯏꯗ ꯑꯉꯥꯡ ꯑꯣꯏꯔꯤꯉꯩꯗꯒꯤꯅ ꯂꯩꯁꯥꯕꯤ ꯌꯨꯝ ꯍꯦꯛ ꯄꯥꯟꯗ꯭ꯔꯤꯕ ꯐꯥꯎꯕꯁꯦ ꯑꯣꯟꯊꯣꯛꯅ ꯉꯥꯎꯔꯛꯈ꯭ꯔꯕ ꯖꯥꯠꯅꯤ ꯑꯌꯥ ꯑꯁꯦꯡꯕꯩꯔꯣ ꯑꯕꯣꯛ ꯑꯗꯨꯗꯤ ꯑꯕꯣꯛ ꯅꯣꯡ ꯋꯥꯔꯤ ꯂꯤꯕꯤꯌꯨꯀꯣ ꯑꯕꯣꯛ ꯑꯩ ꯌꯥꯝ ꯇꯥꯅꯤꯡꯉꯦꯕ ꯂꯤꯒꯅꯤ ꯑꯕꯣꯛꯅ ꯋꯥꯔꯤ ꯁꯣꯏꯗꯅ ꯂꯤꯒꯅꯤ ꯏꯃꯥ ꯐꯤꯗꯨꯕꯨ ꯃꯆꯨꯁꯦ ꯄꯥꯝꯂꯕ꯭ꯔꯣ ꯏꯃꯥ ꯀꯔꯤꯒꯤ ꯄꯥꯝꯗꯅꯤ ꯏꯃꯧꯅ ꯁꯥꯕ ꯐꯤꯕꯣ ꯑꯩꯅ ꯀꯔꯤꯒꯤ ꯄꯥꯝꯗꯅꯤ ꯑꯩꯗꯤ ꯑꯣꯟꯊꯣꯛꯅ ꯄꯥꯝꯖꯈ꯭ꯔꯦ ꯃꯅꯦꯝꯅ ꯍꯔꯥꯎ ꯐꯤꯗꯨ ꯏꯟꯗꯨꯅ ꯌꯦꯡꯗꯨꯅ ꯃꯥꯏꯊꯣꯡ ꯃꯀꯥ ꯂꯥꯝꯅ ꯂꯩꯕ ꯃꯇꯧ ꯑꯗꯨ ꯎꯕꯗ ꯂꯥꯡꯂꯦꯟ ꯃꯍꯥꯛꯅ ꯃꯃꯥꯡꯗ ꯃꯅꯦꯝꯕꯨ ꯃꯤꯔꯥꯏꯕꯤꯈꯤꯕ ꯑꯁꯣꯏ ꯃꯌꯥꯝ ꯑꯃ ꯇꯧꯈꯤꯕꯁꯤꯡ ꯑꯗꯨ ꯅꯤꯡꯁꯤꯡꯂꯛꯂꯒ ꯃꯃꯤꯠꯇꯒꯤ ꯃꯄꯤ ꯇꯥꯔꯛꯂꯝꯃꯤ ꯏꯃꯥ ꯀꯞꯄꯤ ꯀꯩꯒꯤꯅꯣ ꯏꯃꯥ ꯍꯥꯏꯃ ꯕꯦꯝꯃ ꯀꯩꯗꯧꯔꯒꯦꯅꯦ ꯏꯃꯧ ꯍꯥꯏ ꯀꯞꯄ ꯌꯥꯗꯦꯅꯦ ꯏꯃꯧꯗꯤ ꯌꯨꯝꯁꯤꯒꯤ ꯌꯨꯝꯕꯨꯔꯦꯝꯕꯤꯅꯦ ꯏꯃꯧꯒꯤ ꯃꯤꯠꯇꯒꯤ ꯄꯤ ꯃꯔꯤꯛ ꯑꯃ ꯐꯥꯎꯕ ꯇꯥꯕ ꯌꯥꯗꯦꯀꯣ ꯀꯞꯀꯅꯨ ꯑꯗꯨꯒꯤ ꯁꯔꯨꯛ ꯅꯨꯡꯉꯥꯏꯅ ꯅꯣꯛꯅ ꯈꯦꯅ ꯂꯩꯒꯗꯕꯅꯤ ꯏꯃꯧꯁꯤꯗꯤ ꯏꯃꯥꯅ ꯅꯃꯧꯕꯨ ꯀꯌꯥꯝ ꯅꯨꯡꯁꯤ ꯍꯥꯏꯕꯁꯦ ꯅꯣꯡꯃꯒꯤ ꯅꯃꯧ ꯈꯪꯂꯛꯂꯦ ꯊꯃꯧꯁꯤ ꯀꯌꯥꯗ ꯄꯪꯂꯝꯈ꯭ꯔꯕꯅꯣ ꯑꯩꯃꯨꯛ ꯄꯪꯕꯁꯦ ꯂꯩꯔꯝꯈꯤꯗ꯭ꯔꯦ ꯏꯃꯥ ꯍꯥꯏ ꯑꯄꯪꯕꯤ ꯏꯃꯥꯅ ꯅꯪꯕꯨ ꯏꯃꯧꯅꯤ ꯍꯥꯏꯅ ꯈꯟꯗꯦꯅꯦ ꯏꯆꯥ ꯅꯤꯡꯉꯣꯜꯃꯛꯅꯤ ꯍꯥꯏꯅ ꯈꯜꯂꯤꯅꯦ ꯆꯠꯂꯨ ꯆꯥꯛꯇꯣ ꯊꯣꯡꯗꯣꯛꯎꯔꯣ ꯆꯠꯂꯨ ꯑꯉꯥꯡꯁꯤ ꯆꯥꯛ ꯂꯥꯝꯃꯝꯃꯅꯤ ꯏꯃꯥ ꯉꯁꯤꯗꯤ ꯏꯟꯁꯥꯡ ꯑꯍꯥꯎꯕ ꯑꯃ ꯆꯥꯁꯤꯀꯣ ꯏꯃꯥ ꯑꯩꯗꯤ ꯆꯥꯛ ꯃꯌꯥꯝ ꯆꯥꯗꯣꯏꯅꯦꯕ ꯍꯣꯏ ꯊꯣꯡꯒꯦ ꯏꯃꯥ ꯑꯕꯣꯛ ꯑꯩꯈꯣꯏ ꯄꯥꯕ ꯂꯥꯛꯏ ꯄꯥꯕ ꯕꯦꯝꯃ ꯍꯔꯥꯎꯅ ꯃꯥꯒꯤ ꯄꯥꯕꯒꯤ ꯃꯅꯥꯛꯇ ꯆꯦꯟꯁꯤꯟꯈꯤꯔꯝꯃꯤ ꯊꯣꯏꯕꯗꯤ ꯏꯃꯨꯡ ꯑꯁꯤꯗ ꯀꯔꯤ ꯊꯣꯛꯈꯤ ꯀꯔꯤ ꯇꯧꯈꯤ ꯍꯥꯏꯕꯅꯆꯤꯡꯕ ꯀꯔꯤꯝꯇ ꯈꯪꯂꯝꯗꯦ ꯍꯔꯥꯎ ꯅꯨꯡꯁꯤꯅꯅ ꯂꯩꯃꯤꯟꯅꯔꯤꯕꯣꯏ ꯑꯗꯨꯝ ꯈꯜꯂꯝꯃꯤ ꯑꯃꯗꯤ ꯍꯧꯈꯤꯕ ꯊꯧꯗꯣꯛ ꯑꯃꯠꯇ ꯐꯣꯡꯗꯣꯛꯅꯔꯝꯗꯦ ꯍꯩꯃ ꯏꯕꯨꯡꯉꯣ ꯂꯥꯎ ꯆꯪꯉꯨ ꯄꯥꯕ ꯑꯩ ꯄꯥꯕ ꯀꯔꯝ ꯀꯥꯟꯗ ꯂꯥꯛꯀꯗꯣꯏꯅꯣ ꯍꯥꯏꯗꯨꯅ ꯈꯜꯂꯝꯃꯤꯅꯦ ꯆꯊꯣꯏꯕꯤ ꯕꯦꯝꯃ ꯂꯥꯎ ꯄꯥꯕ ꯄꯝꯊꯣꯛꯀꯦ ꯑꯩ ꯆꯥꯎꯔꯕꯅꯤ ꯄꯥꯕ ꯄꯝꯗ꯭ꯔꯁꯨ ꯌꯥꯔꯦ ꯍꯩꯃ ꯏꯆꯥꯕꯨ ꯌꯥꯝ ꯆꯥꯎꯔꯕ꯭ꯔꯅꯦ ꯂꯥꯎꯅꯤ ꯄꯥꯕ ꯄꯝꯊꯣꯛꯀꯦꯅꯦ ꯏꯁꯨꯗꯣ ꯌꯥꯝ ꯆꯥꯎꯔꯕꯅꯤ ꯌꯥꯝꯅꯁꯨ ꯁꯤꯡꯂꯕꯅꯤꯀꯣ ꯑꯁꯦꯡꯕꯩꯅꯤ ꯏꯆꯥ ꯊꯣꯏꯕꯤ ꯏꯆꯥꯁꯤꯗꯤ ꯑꯣꯟꯊꯣꯛꯅ ꯆꯥꯎꯔꯝꯃꯤꯗꯅ ꯄꯥꯕꯅ ꯀꯨꯏꯅ ꯎꯗꯕꯗꯅ ꯁꯤꯕꯣ ꯄꯥꯕꯗꯤ ꯂꯥꯛꯁꯨ ꯂꯥꯛꯇꯅ ꯄꯥꯕꯗꯤ ꯌꯨꯝꯗ ꯀꯨꯏꯅ ꯂꯥꯛꯇꯦ ꯁꯤꯗꯒꯤꯗꯤꯅꯦ ꯄꯥꯕ ꯀꯔꯤꯝꯇ ꯆꯠꯂꯔꯣꯏꯗꯕꯅꯤ ꯏꯆꯥ ꯕꯦꯝꯃꯒꯤ ꯃꯅꯥꯛꯇ ꯑꯗꯨꯝ ꯂꯩꯔꯗꯧꯅꯤ ꯏꯆꯥꯒꯤ ꯅꯥꯛꯇꯒꯤ ꯄꯥꯕ ꯂꯥꯞꯅ ꯆꯠꯂꯔꯣꯏꯀꯣ ꯑꯁꯦꯡꯕꯩꯔꯣ ꯄꯥꯕ ꯑꯁꯦꯡꯕꯒꯤꯅꯤꯅꯦ ꯑꯁꯨꯝꯅ ꯃꯌꯥꯝꯗꯣ ꯍꯔꯥꯎ ꯋꯥꯔꯤ ꯋꯥꯇꯥꯏ ꯁꯥꯗꯨꯅ ꯂꯩꯔꯝꯃꯤ ꯊꯝꯕꯥꯜꯒꯤ ꯏꯃꯨꯡ ꯑꯁꯤ ꯂꯥꯡꯂꯦꯟꯅ ꯋꯥꯈꯜ ꯇꯥꯗꯨꯅ ꯏꯃꯨꯡ ꯅꯤꯡꯊꯤꯅ ꯀꯣꯏꯗꯨꯅ ꯃꯧ ꯑꯃꯅ ꯇꯧꯒꯗꯕ ꯃꯊꯧ ꯆꯞ ꯆꯥꯅ ꯇꯧꯗꯨꯅ ꯂꯩꯔꯛꯄꯗꯒꯤ ꯏꯃꯨꯡ ꯑꯗꯨ ꯏꯪ ꯇꯞꯄ ꯑꯃꯒ ꯅꯨꯡꯁꯤ ꯆꯥꯟꯅꯅ ꯂꯩꯃꯤꯟꯅꯕ ꯍꯥꯏꯕꯗꯨ ꯑꯣꯏꯔꯛꯂꯝꯃꯤ ꯏꯃꯨꯡ ꯑꯃꯕꯨ ꯑꯐꯕ ꯏꯃꯨꯡ ꯑꯣꯏꯍꯟꯒꯦ ꯍꯥꯏꯔꯕꯗꯤ ꯌꯨꯝꯕꯨꯔꯦꯝꯕꯤꯅ ꯑꯐꯕ ꯂꯤꯆꯠ ꯆꯠꯇꯨꯅ ꯂꯝꯆꯠ ꯁꯥꯖꯠ ꯐꯖꯅ ꯏꯃꯨꯡ ꯅꯤꯡꯊꯤꯅ ꯀꯣꯏꯔꯕꯗꯤ ꯏꯃꯨꯡ ꯑꯗꯨ ꯅꯨꯡꯁꯤ ꯆꯥꯟꯅꯅ ꯂꯩꯃꯤꯟꯅꯕ ꯏꯃꯨꯡ ꯍꯥꯏꯕꯗꯨ ꯑꯣꯏꯔꯛꯀꯅꯤ ꯃꯔꯝ ꯑꯗꯨꯅ
ꯂꯥꯡꯂꯦꯟꯅ ꯋꯥꯈꯜ ꯇꯥꯔꯛꯇꯨꯅ ꯅꯤꯡꯊꯤꯅ ꯑꯐꯕ ꯅꯨꯄꯤ ꯑꯃꯒꯤ ꯒꯨꯜ ꯆꯞ ꯆꯥꯅ ꯆꯦꯜꯂꯛꯄꯗꯒꯤ ꯊꯝꯕꯥꯜꯒꯤ ꯏꯃꯨꯡ ꯉꯁꯤꯗꯤ ꯅꯨꯡꯁꯤ ꯆꯥꯟꯅ ꯂꯩꯃꯤꯟꯅꯕ ꯍꯥꯏꯕꯗꯨ ꯑꯣꯏꯈꯤꯔꯝꯃꯤ꯫